ꯑꯩ ꯍꯧꯖꯤꯛꯇ ꯊꯥꯈ꯭ꯔꯕꯅꯦ ꯑꯩꯅ꯫ ꯊꯥꯔꯦ, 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 ꯁꯥꯔ꯫ ꯃꯦꯠꯁꯀꯤ ꯉꯁꯤꯒꯤ ꯇꯧꯗꯣꯏꯁꯦ, ꯉꯁꯤꯗꯒꯤ ꯀ꯭ꯂꯥꯁ ꯐꯖꯅ ꯍꯧꯔꯤꯅꯦꯕ꯫ ꯁꯤꯗꯒꯤ ꯌꯥꯎꯍꯧꯗꯕꯁꯤꯡꯗꯣ ꯚꯤꯗꯤꯑꯣ ꯑꯣꯏꯅ ꯌꯦꯡꯉ ꯇꯣꯛꯆꯅꯤꯀꯣ꯫ ꯗꯤꯚꯤꯖꯤꯕꯤꯂꯤꯇꯤ ꯑꯩ ꯉꯔꯥꯡ ꯇꯥꯛꯇꯤ ꯇꯥꯛꯈ꯭ꯔꯦ, ꯑꯗꯨꯕꯨ ꯑꯃꯨꯛ ꯍꯟꯗꯣꯏꯅꯤ꯫ ꯗꯤꯚꯤꯖꯤꯕꯤꯂꯤꯇꯤ, ꯔꯤꯃꯦꯟꯗꯔ ꯑꯃꯁꯨꯡ ꯌꯨꯅꯤꯠ ꯗꯤꯖꯤꯠ꯫ ꯍꯣꯏ, ꯁꯥꯎꯟ ꯊꯥꯕ ꯌꯥꯎꯔꯦ꯫ ꯀꯅꯥꯅꯣ? ꯁꯥꯎꯟꯗꯣ ꯀꯩꯒꯤꯅꯣ ꯌꯥꯝ ꯊꯥꯔꯤꯗꯨꯕꯣ? ꯃꯤ ꯂꯩꯕ ꯃꯐꯝꯗ ꯂꯩꯒꯅꯨ꯫ ꯃꯤ ꯂꯩꯕ ꯃꯐꯝꯗ ꯂꯩꯒꯅꯨ꯫ ꯅꯁꯥꯅ ꯀꯩꯅꯣ ꯇꯧꯖꯧꯕꯀꯣ ꯈꯔ꯫ ꯌꯥꯔꯦꯀꯣ? ꯊꯤꯑꯣꯔꯤꯁꯤ ꯃꯇꯦꯛ, ꯁꯤ ꯇꯣꯄꯤꯛ ꯑꯍꯨꯝ, ꯊꯤꯑꯣꯔꯤ ꯇꯣꯄꯤꯛ ꯑꯍꯨꯝꯁꯤꯃ ꯇꯧꯒꯦ ꯉꯁꯤ꯫ ꯌꯦꯡꯉꯁꯤꯀꯣ꯫ ꯌꯦꯡꯉꯣ, ꯗꯤꯚꯤꯖꯤꯕꯤꯂꯤꯇꯤ ꯍꯥꯏꯕꯁꯤ ꯃꯇꯥꯡꯁꯤꯗ ꯑꯩꯈꯣꯏꯅ ꯉꯔꯥꯡꯁꯨ ꯇꯧꯈ꯭ꯔꯕꯅꯤ, ꯑꯗꯨꯕꯨ ꯉꯁꯤꯗꯒꯤ ꯐꯨꯜ ꯁ꯭ꯋꯤꯡꯗ ꯍꯧꯔꯕꯅꯤꯀꯣ꯫ ꯀ꯭ꯂꯥꯁꯁꯤ ꯐꯨꯜ ꯁ꯭ꯋꯤꯡꯗ ꯑꯗꯨꯝ ꯇꯧꯕ ꯍꯧꯔꯕꯅꯤ꯫ ꯌꯦꯡꯉꯁꯤ꯫ ꯑꯩꯈꯣꯏ ꯗꯤꯚꯤꯖꯤꯕꯤꯂꯤꯇꯤ ꯇꯧꯁꯦꯕ꯫ 2ꯅ ꯍꯦꯟꯕ ꯌꯥꯕ ꯍꯥꯏꯗꯤ ꯀꯔꯤ ꯇꯧꯏ ꯍꯥꯏ ꯃꯌꯥꯝ? 2ꯅ ꯍꯦꯟꯕ ꯌꯥꯕ ꯅꯝꯕꯔꯁꯦ ꯃꯌꯥꯝ ꯑꯩꯈꯣꯏꯅ ꯍꯥꯏꯈ꯭ꯔꯦ꯫ 0ꯅꯦ, 2ꯅꯦ, 4ꯅꯦ, 6ꯅꯦ, 8ꯅꯦ꯫ ꯃꯈꯣꯏꯅ ꯂꯣꯏꯕ ꯅꯝꯕꯔꯗꯨ 2ꯅ ꯍꯦꯟꯕ ꯌꯥꯏ ꯍꯥꯏ꯫ 3ꯅ ꯍꯦꯟꯕ ꯌꯥꯕꯒꯤ ꯅꯤꯌꯣꯝꯗꯤ ꯀꯔꯤ ꯇꯧꯅꯦꯕ? ꯄꯤꯔꯝꯕ ꯅꯝꯕꯔ ꯑꯃ, ꯑꯦꯅꯤ ꯅꯝꯕꯔ ꯑꯃ ꯄꯤꯔꯝꯃꯦ, 278121꯫ ꯁꯤ ꯃꯁꯤꯡꯁꯤ 3ꯅ ꯍꯦꯟ ꯌꯥꯕ꯭ꯔꯥ ꯆꯦꯛ ꯇꯧꯒꯦ ꯍꯥꯏꯔꯒꯗꯤ ꯃꯥꯒꯤ ꯗꯤꯖꯤꯠꯁꯤꯡꯁꯤ ꯁꯝ ꯇꯧ ꯍꯥꯏꯇꯥꯔꯦ꯫ 2 plus 7 plus 8 plus 1 plus 2 plus 1꯫ ꯁꯤꯗ ꯂꯩꯔꯝꯃꯤꯕ ꯅꯝꯕꯔꯁꯦ ꯁꯤꯒꯤ ꯗꯤꯖꯤꯠꯁꯤꯡꯁꯤ ꯁꯝ ꯇꯧꯔꯣ꯫ ꯇꯤꯁꯤꯟꯅꯔꯒ ꯀꯌꯥ ꯇꯥꯒꯦ ꯌꯦꯡꯉꯨ꯫ 2 ꯄ꯭ꯂꯁ 1 ꯀꯌꯥ ꯇꯥꯔꯦ? 2ꯒ 7ꯒ 9 ꯅꯠꯇ꯭ꯔꯥ? 9ꯗ 8 17, 18, 19, 20, 21꯫ ꯁꯝ ꯇꯧꯕꯗ 21 ꯇꯥꯔꯦ꯫ ꯇꯥꯔꯛꯏꯕ 21꯫ ꯃꯥꯄꯟ ꯃꯥꯄꯟ ꯁꯦꯝꯃꯒ ꯀꯛꯄ ꯑꯗꯨꯁꯨ ꯌꯥꯗꯕ꯭ꯔꯣ? ꯑꯗꯨꯁꯨ ꯌꯥꯏ, ꯑꯗꯨꯁꯨ ꯌꯥꯏ꯫ 21, ꯃꯣꯏꯒꯤ ꯁꯝ ꯑꯣꯐ ꯗꯤꯖꯤꯠꯁꯦ 21 ꯇꯥꯔꯦ꯫ ꯑꯗꯨ ꯇꯥꯔꯒꯗꯤ ꯀꯩꯗꯧꯔꯦ? ꯇꯥꯔꯛꯏꯕ ꯁꯝ ꯑꯣꯐ ꯗꯤꯖꯤꯠꯁꯦ 21, 3ꯅ ꯍꯦꯟꯕ ꯌꯥꯕ ꯑꯣꯏꯔꯦ꯫ ꯑꯗꯨ ꯇꯥꯔꯗꯤ 3 ꯍꯦꯟ ꯌꯥꯅꯤ꯫ ꯑꯗꯨꯒ ꯈꯔ ꯍꯦꯟꯅ ꯂꯥꯏꯕ ꯃꯦꯊꯠꯇ ꯑꯩꯈꯣꯏꯅ ꯇꯧꯕꯁꯤ, ꯗꯤꯖꯤꯠꯁꯤꯡꯁꯤ ꯇꯤꯁꯤꯟꯅꯔꯒ ꯂꯩꯇ꯭ꯔꯒꯁꯨ ꯌꯥꯏ꯫ ꯗꯤꯖꯤꯠꯁꯤꯡ ꯇꯤꯁꯤꯟꯅꯕꯁꯤꯗꯤ ꯍꯩꯇꯕ ꯃꯤꯒꯤ ꯃꯦꯊꯠꯅꯦꯕ꯫ ꯍꯧꯖꯤꯛꯀꯤ ꯁꯤꯗ ꯒ꯭ꯔꯨꯞ ꯒ꯭ꯔꯨꯞ ꯁꯦꯝꯃꯣ, 3 3ꯒꯤ ꯃꯜꯇꯤꯄꯜ, 3ꯅ ꯍꯦꯟꯕ ꯌꯥꯕ ꯁꯦꯝꯃꯣꯕ꯫ 7ꯒ 2ꯒ ꯀꯌꯥꯅꯣ? 9, 3ꯅ ꯍꯦꯟ ꯌꯥꯔꯦ, ꯁꯤꯃ ꯂꯧꯊꯣꯛꯈ꯭ꯔꯣ꯫ 8ꯀ 1ꯒ 9, 3ꯅ ꯍꯦꯟꯕ ꯌꯥꯕ ꯇꯥꯔꯦ, ꯂꯧꯊꯣꯛꯈ꯭ꯔꯣ꯫ 2ꯒ 1ꯒ ꯇꯤꯁꯤꯟꯅꯔꯒ 3 ꯇꯥꯏ, 3ꯅ ꯍꯦꯟꯕ ꯌꯥꯕ ꯇꯥꯔꯦ꯫ ꯑꯗꯨ ꯇꯥꯔꯗꯤ ꯆꯞ ꯆꯥꯅ 3ꯅ ꯍꯦꯟꯕ ꯌꯥꯕ ꯐꯪꯉꯦ꯫ ꯑꯗꯨ ꯇꯥꯔꯗꯤ ꯁꯤ 3ꯅ ꯍꯦꯟ ꯌꯥꯔꯦ ꯍꯥꯏꯅꯤ ꯁꯨꯃꯥꯏꯅ꯫ ꯑꯗꯨ ꯁꯤꯗꯤ ꯑꯇꯣꯞꯄ ꯑꯃ ꯄꯤꯔꯝꯒꯦ, 2 8 1 6 ꯍꯥꯏꯔꯦꯅꯦꯀꯣ꯫ ꯑꯗꯨꯗꯤ 3ꯅ ꯍꯦꯟ ꯌꯥꯕ꯭ꯔꯥ ꯌꯦꯡꯁꯤꯀꯣ꯫ 8ꯀ 1ꯒ ꯀꯩꯗꯧꯔꯦ? 9, 3ꯅ ꯍꯦꯟ ꯌꯥꯔꯦ, ꯂꯧꯊꯣꯛꯈ꯭ꯔꯣ꯫ 6ꯁꯤ 3ꯅ ꯍꯦꯟ ꯌꯥꯔꯦ, ꯂꯧꯊꯣꯛꯈ꯭ꯔꯣ꯫ 2ꯁꯤ ꯌꯥꯗ꯭ꯔꯦ꯫ ꯑꯗꯨ ꯇꯥꯔꯗꯤ 3ꯅ ꯍꯦꯟ ꯌꯥꯔꯔꯣꯏꯕ ꯁꯤ꯫ ꯔꯤꯃꯦꯟꯗꯔꯁꯨ 2 ꯇꯥꯔꯝꯒꯅꯦꯕ ꯁꯤ꯫ ꯔꯤꯃꯦꯟꯗꯔ ꯐꯔꯛ ꯇꯥꯔꯤꯕꯗꯨ 2, ꯔꯤꯃꯦꯟꯗꯔ 2 ꯇꯥꯔꯅꯤ꯫ ꯆꯦꯛ ꯇꯧꯁꯤꯀꯣ꯫ ꯔꯤꯃꯦꯟꯗꯔꯒꯤ ꯑꯩꯅ ꯇꯥꯛꯅꯤ ꯍꯥꯏꯕꯗꯨ ꯔꯤꯃꯦꯟꯗꯔꯒꯤ ꯃꯇꯦꯛ ꯑꯃ ꯄꯟꯕ ꯍꯧꯒꯦ꯫ 2816 ꯍꯥꯏꯕ ꯅꯝꯕꯔ ꯑꯁꯦ 3ꯅ ꯌꯦꯜꯂꯨ꯫ ꯀꯌꯥ ꯂꯦꯝꯒꯦ ꯌꯦꯡꯁꯦꯕ꯫ 3 4 27, 3 3 9, 2 ꯂꯦꯝꯃꯦ, 6 26, 3 4 24꯫ ꯀꯌꯥ ꯂꯦꯝꯃꯦ ꯃꯌꯥꯝꯁꯦ? 2 ꯂꯦꯝꯗ꯭ꯔꯣ? ꯔꯤꯃꯦꯟꯗꯔꯁꯦ ꯃꯌꯥꯝ 2ꯅꯦꯕ꯫ ꯑꯗꯨꯅ ꯉꯁꯥꯏꯒꯤ ꯔꯤꯃꯦꯟꯗꯔ 2 ꯂꯦꯝꯃꯛꯀꯅꯤ ꯍꯥꯏꯕꯁꯦ, ꯁꯤꯗ ꯌꯦꯟꯅꯕꯒꯤ ꯄ꯭ꯔꯣꯁꯦꯁ ꯑꯃ ꯑꯩꯈꯣꯏꯅ ꯌꯥꯝꯅ ꯁꯥꯡꯅ ꯍꯣꯠꯂꯤꯗ꯭ꯔꯥ? ꯁꯤꯗ ꯌꯦꯟꯅꯔꯒ ꯐꯅ ꯁꯥꯡꯅ ꯍꯣꯠꯂꯤꯕꯁꯤ, 3ꯅ ꯍꯦꯟꯕꯗ 2 ꯂꯦꯝꯅꯤ ꯍꯥꯏꯔꯤꯕ ꯀꯅꯥꯗ? ꯁꯤꯗ꯫ ꯑꯗꯨ ꯑꯩꯈꯣꯏꯅ ꯏꯔꯥꯏ ꯂꯥꯏꯅ ꯍꯧꯖꯤꯛꯀꯤꯗꯨ ꯀꯔꯤ ꯇꯧꯕ? 2816ꯁꯦ 3ꯅ ꯍꯦꯟꯕꯗ ꯀꯌꯥ ꯂꯦꯝꯅꯤ ꯍꯥꯏꯕꯗꯨ, ꯗꯤꯖꯤꯠꯁꯤꯡ ꯁꯤꯒꯤ 8ꯀ 1ꯒꯁꯤ 9 ꯇꯥꯔꯦ, 3ꯅ ꯍꯦꯟ ꯌꯥꯔꯦ, 6ꯁꯤ 3ꯅ ꯍꯦꯟ ꯌꯥꯔꯦ, ꯑꯗꯨꯗꯤ ꯁꯤꯗ ꯐꯔꯛ ꯇꯥꯔꯤꯕ 2ꯁꯦ ꯑꯗꯨꯝ ꯔꯤꯃꯦꯟꯗꯔ ꯑꯣꯏꯔꯅꯤ ꯍꯥꯏ꯫ ꯁꯤꯅ ꯊꯨꯗ꯭ꯔꯥ? ꯊꯨꯕ꯭ꯔꯥ ꯊꯨꯗꯕ꯭ꯔꯥ? ꯔꯤꯃꯦꯟꯗꯔꯒꯤꯁꯨ ꯈꯔ ꯇꯥꯛꯄ ꯌꯥꯎꯔꯤꯅꯦꯕ ꯀꯣ꯫ ꯃꯌꯥꯝ ꯁꯤꯐꯥꯎ ꯒ꯭ꯌꯥꯟ ꯇꯥꯔꯤ? ꯇꯥꯔꯤꯕ꯭ꯔꯥ? ꯀꯣ? ꯇꯥꯏ, ꯁꯥꯔ꯫ ꯑꯩ ꯌꯥꯝꯅ ꯊꯨꯅ ꯇꯥꯛꯁꯨ ꯇꯥꯛꯑꯣꯏ, ꯇꯞꯅꯁꯨ ꯇꯥꯛꯑꯣꯏ, ꯃꯔꯛꯇ ꯂꯩꯒꯦ꯫ ꯑꯗꯨ ꯅꯣꯏꯅ ꯊꯨꯏ ꯊꯨꯗꯦ ꯑꯗꯨꯝ ꯍꯥꯏꯔꯛꯑꯣ꯫ ꯑꯗꯣ ꯑꯩꯈꯣꯏ ꯋꯥꯆꯞ ꯒ꯭ꯔꯨꯞꯁꯤ ꯌꯥꯎꯔꯒ ꯀ꯭ꯂꯥꯁꯇ ꯌꯥꯎꯗꯕ ꯁꯥꯇ꯭ꯔ ꯌꯥꯎꯔꯦ, ꯑꯩ ꯉꯔꯥꯡꯁꯨ ꯍꯥꯏꯈ꯭ꯔꯦ꯫ ꯌꯥꯔꯤꯉꯩ ꯆꯥꯡ ꯅꯥꯏꯁꯤꯀꯣ꯫ ꯅꯣꯏꯗꯅꯤ ꯃꯥꯡꯖꯗꯣꯏꯁꯦ꯫ ꯑꯩꯒꯤꯗꯤ ꯐꯖꯅ ꯇꯧꯕꯤꯔꯒꯦ꯫ ꯇꯉꯥꯏ ꯐꯗꯅ ꯃꯔꯛꯇ ꯂꯦꯞꯇ ꯌꯥꯗꯉꯥꯏ ꯂꯦꯞꯀꯦ, ꯌꯥꯔꯤꯉꯩ ꯑꯩ ꯆꯥꯡ ꯅꯥꯏꯔꯛꯑꯅꯦꯕꯀꯣ꯫ ꯍꯧꯖꯤꯛ ꯃꯨꯊꯠꯈ꯭ꯔꯤꯗꯨ ꯚꯤꯗꯤꯑꯣ꯫ ꯁꯥꯔ, ꯅꯦꯒ꯭ꯂꯦꯛ꯫ ꯅꯦꯒ꯭ꯂꯦꯛ ꯆꯥꯕ ꯖꯤꯅꯤꯁ ꯉꯥꯏꯔꯣꯏꯁꯦ ꯃꯇꯝ ꯑꯗꯨ ꯉꯥꯏ, ꯑꯩ ꯆꯞ ꯆꯥꯅ ꯍꯧꯅ ꯇꯧꯅꯦꯕ꯫ ꯑꯗꯣ ꯊꯕꯛ ꯑꯩꯅ ꯍꯧꯖꯤꯛ ꯁꯥꯇ꯭ꯔ ꯇ꯭ꯌꯨꯁꯟ ꯇꯧꯒꯦ ꯈꯜꯂꯤꯁꯤ 40 ꯃꯌꯥꯃꯨꯛꯅꯦ ꯑꯣꯟꯂꯥꯏꯟꯗꯀꯣ, 30 ꯇꯨ 40 ꯇꯧꯔꯦ ꯈꯜꯂꯣꯕ꯫ ꯑꯩ ꯌꯥꯝꯗ꯭ꯔꯕꯗ ꯁꯤꯗꯒꯤ ꯁꯥꯇ꯭ꯔ 25ꯃꯨꯛ, ꯊꯋꯥꯏ ꯌꯥꯎꯗꯕ ꯃꯥꯏ ꯄꯥꯛꯇ꯭ꯔꯁꯨ ꯊꯋꯥꯏ ꯌꯥꯎꯕ ꯅꯣꯏꯗꯤ ꯂꯣꯏꯅ ꯃꯥꯏ ꯄꯥꯛꯅꯦꯕ꯫ ꯃꯅꯤꯄꯨꯔꯗ ꯁꯤꯒꯨꯝꯕ ꯀꯣꯆꯤꯡ ꯇꯧ ꯄꯣꯟꯇꯦ, ꯑꯩꯈꯣꯏꯅ ꯇꯧꯔꯤꯁꯤ ꯗꯦꯗꯤꯀꯦꯠ ꯇꯧꯔꯒꯀꯣ꯫ ꯌꯦꯡꯉꯁꯤ꯫ ꯑꯗꯨꯗꯤ ꯍꯧꯖꯤꯛꯀꯤꯗꯨ ꯃꯈꯥ ꯆꯠꯊꯔꯛꯄꯗ ꯑꯩ ꯀꯩꯅꯣꯝ ꯍꯥꯏꯔꯝꯒꯦ꯫ 2781563꯫ ꯁꯤ ꯃꯁꯤꯡꯁꯤ 3ꯅ ꯌꯦꯜꯂꯣꯕ꯫ 3ꯅ ꯌꯦꯟꯀꯥꯟꯗ ꯀꯌꯥ ꯂꯦꯝꯒꯗꯒꯦ? ꯑꯗꯨꯗꯤ ꯍꯧꯖꯤꯛꯀꯤ ꯃꯦꯊꯠꯇꯨꯅ ꯂꯥꯏꯗ꯭ꯔꯥ? ꯁꯤ ꯃꯈꯣꯏꯅ ꯌꯦꯟꯅ ꯂꯩꯔꯣꯕ꯫ 3ꯅ ꯌꯦꯜꯂꯒ ꯂꯥꯁꯇ ꯀꯌꯥ ꯂꯦꯝꯃꯛꯀꯦ, ꯔꯤꯃꯦꯟꯗꯔ ꯀꯌꯥ ꯇꯥꯒꯦ ꯍꯥꯏꯕꯗꯣ꯫ ꯁꯤ ꯄꯨꯊꯣꯛ ꯂꯩꯔꯗꯤ ꯃꯇꯝ ꯆꯪꯗ꯭ꯔꯣ? ꯑꯗꯣ ꯍꯧꯖꯤꯛꯀꯤ ꯃꯦꯊꯠꯇꯨꯗ ꯍꯣꯠꯂꯝꯃꯒꯗꯤ ꯌꯥꯝ ꯂꯥꯏ ꯍꯥꯏꯕꯅꯤꯗ꯫ 2ꯒ 7ꯒꯁꯤ 9ꯅꯤ, 3ꯅ ꯌꯦꯟ ꯌꯥꯔꯦ, ꯂꯧꯊꯣꯛꯈ꯭ꯔꯣ꯫ 8ꯀ 1ꯒ 9ꯅꯤ, 3ꯅ ꯌꯦꯟ ꯌꯥꯔꯦ, ꯂꯧꯊꯣꯛꯈ꯭ꯔꯣ꯫ 6 3ꯅ ꯌꯦꯟ ꯌꯥꯔꯦ, ꯂꯧꯊꯣꯛꯈ꯭ꯔꯣ꯫ 3 3ꯅ ꯌꯦꯟ ꯌꯥꯔꯦ, ꯂꯧꯊꯣꯛꯈ꯭ꯔꯣ꯫ 5 ꯂꯦꯝꯍꯧꯔꯤꯀꯣ ꯁꯤꯗ꯫ ꯂꯦꯝꯍꯧꯔꯤꯕ 5ꯁꯦ 3ꯅ ꯌꯦꯜꯂꯗꯤ ꯀꯌꯥ ꯂꯦꯝꯃꯦ? 2 ꯂꯦꯝꯃꯦ꯫ 5ꯁꯤꯗ 3ꯅ ꯌꯦꯜꯂꯗꯤ 2 ꯂꯦꯝꯗ꯭ꯔꯣ? ꯑꯗꯨ ꯔꯤꯃꯦꯟꯗꯔ 2 ꯑꯗꯨꯝ ꯂꯦꯝꯃꯝꯅꯤ꯫ ꯌꯥꯝ ꯊꯨꯅ ꯄꯨꯊꯣꯛ ꯌꯥꯏꯌꯦ ꯃꯦꯊꯠꯁꯦ꯫ ꯁꯨꯃꯥꯏꯅ ꯁꯣꯔꯠꯀꯠ ꯈꯔ ꯈꯔ ꯂꯥꯏꯅ ꯃꯌꯥꯝꯅ ꯇꯧꯅꯗꯕ ꯃꯦꯊꯠꯁꯦ ꯈꯔ ꯈꯔ ꯁꯤꯖꯤꯟꯅꯔꯒ ꯑꯪꯀꯁꯦ ꯂꯥꯏꯍꯟꯖꯦꯕꯀꯣ꯫ ꯑꯩꯈꯣꯏꯅ ꯍꯧꯖꯤꯛ ꯑꯩꯒꯤ ꯊꯕꯛ ꯈꯟꯕ, ꯑꯩꯈꯣꯏ ꯑꯣꯐꯤꯁ ꯁ꯭ꯇꯥꯐ ꯑꯃ ꯍꯟꯗꯛ ꯊꯕꯛ ꯈꯟꯕꯗꯣ, ꯃꯥꯒꯤ ꯃꯥꯔꯛꯁꯤꯠꯇꯣ ꯑꯩ ꯅꯣꯏꯗ ꯎꯠꯀꯦꯕꯀꯣ꯫ ꯃꯥꯒꯤ ꯃꯥꯔꯛꯁꯤꯠ ꯑꯩꯅ ꯎꯠꯀꯗꯕꯒꯤ ꯃꯔꯝꯁꯦ ꯑꯇꯩ ꯅꯠꯇꯦ, ꯃꯥꯒꯤ ꯃꯥꯔꯛꯁꯤꯠꯁꯦ ꯎꯠꯂꯒ ꯅꯣꯏꯗ ꯄꯨꯛꯅꯤꯡ ꯌꯥꯝꯅ ꯊꯧꯒꯠꯀꯗꯧꯕ ꯃꯥꯜꯂꯦꯕꯀꯣ꯫ ꯃꯦꯠꯁꯇ ꯃꯥꯅ ꯐꯪꯕꯗꯨ 4.5ꯅꯦ ꯍꯥꯏꯌꯦꯀꯣ꯫ ꯑꯗꯒꯤ ꯏꯪꯂꯤꯁꯇꯨ ꯑꯩꯅ ꯍꯥꯏꯐꯦꯠꯇꯪꯗꯗꯤ ꯎꯈꯤꯕꯁꯦ, ꯑꯗꯣ ꯑꯁꯦꯡꯕ ꯑꯩ ꯈꯪꯗ꯭ꯔꯦ꯫ ꯏꯪꯂꯤꯁꯇꯨ ꯃꯥ 15 ꯑꯣꯏꯕ꯭ꯔꯥ ꯀꯩꯅꯣꯝ ꯇꯧꯕꯅꯤ꯫ ꯔꯤꯖꯅꯤꯡꯗꯅ 17ꯂꯥ, GKꯗꯅ 2.5ꯂꯥ 6ꯂꯥ꯫ ꯁꯤꯗ ꯊꯕꯛ ꯈꯜꯂꯤ ꯄꯨꯟꯅ ꯀꯌꯥ ꯇꯥꯔꯦ ꯌꯦꯡꯉꯨ꯫ 32, 32, 36.5, 37, 30, 39 ꯐꯪꯉꯤ ꯃꯥ꯫ 39 ꯃꯥꯔꯛꯁ ꯐꯪꯉꯤꯀꯣ, ꯑꯥꯎꯠ ꯑꯣꯐ 100ꯗ꯫ ꯑꯥꯐꯇꯔ ꯅꯣꯔꯃꯦꯂꯥꯏꯖꯦꯁꯟ ꯇꯧꯀꯥꯟꯗ ꯃꯥ ꯃꯥꯔꯛ 5-6 ꯀꯥꯔꯦ꯫ ꯃꯗꯥꯎ ꯅꯠꯇ꯭ꯔꯁꯦ? ꯅꯣꯔꯃꯦꯂꯥꯏꯖꯦꯁꯟꯒꯤ ꯋꯥꯈꯜ ꯈꯜꯂꯨꯔꯅꯣ꯫ ꯍꯟꯗꯛꯇꯤ ꯑꯦꯛꯖꯥꯝꯁꯤ ꯃꯃꯥꯡ ꯆꯍꯤꯗ, ꯍꯟꯗꯛ 2021ꯗꯅꯦ, SSC GDꯁꯦ ꯁꯤꯐ 63 ꯊꯥꯏꯕ꯫ ꯁꯤꯐ 63 ꯍꯥꯏꯕꯗꯤ ꯅꯨꯃꯤꯠ 21ꯅꯤ, 21 ꯗꯦꯖꯅꯤ꯫ ꯅꯨꯃꯤꯠ 21 ꯆꯨꯞꯅ ꯑꯦꯛꯖꯥꯝ ꯊꯥꯏ, ꯅꯣꯡꯃꯗ ꯑꯍꯨꯝ ꯑꯍꯨꯝ ꯊꯥꯏ, ꯑꯗꯨ ꯇꯥꯔꯗꯤ 3 21 63 ꯇꯥꯏ꯫ ꯅꯨꯃꯤꯠ ꯑꯦꯛꯖꯥꯝꯁꯤ ꯀꯣꯏꯁꯟ ꯁꯦꯠꯁꯦ 63 ꯁꯦꯝꯃꯦ꯫ ꯑꯗꯨꯅ ꯀꯅꯥꯒꯨꯝꯕ ꯀꯅꯥꯒꯨꯝꯕ ꯁꯥꯇ꯭ꯔ ꯑꯃꯗꯤ ꯃꯥꯒꯤ ꯁꯤꯠꯇꯣ ꯑꯔꯨꯕ ꯁꯤꯠ ꯇꯥꯏꯌꯦꯕ, ꯀꯣꯏꯁꯟꯗꯣ ꯂꯨꯏꯕ꯫ ꯑꯗꯨꯅ ꯅꯣꯔꯃꯦꯂꯥꯏꯖꯦꯁꯟ ꯇꯧꯀꯥꯟꯗ ꯃꯥꯔꯛ ꯀꯥꯈꯠꯀꯅꯦꯕꯀꯣ꯫ ꯑꯔꯥꯏꯕ ꯅꯨꯃꯤꯠ ꯇꯥꯔꯒꯗꯤ ꯅꯣꯔꯃꯦꯂꯥꯏꯖꯦꯁꯟ ꯇꯧꯔꯒ ꯃꯥꯔꯛ ꯀꯨꯝꯕꯁꯨ ꯑꯗꯨꯝ ꯌꯥꯎꯋꯦ꯫ ꯑꯗꯨꯅ ꯑꯦꯛꯖꯥꯝ ꯁꯤꯠ ꯌꯥꯝꯅ ꯊꯥꯔꯛꯄꯁꯦ ꯃꯥꯔꯛ ꯄꯤꯀꯥꯟꯗꯁꯨ ꯑꯅꯦꯝ ꯑꯋꯥꯡ ꯌꯥꯝ ꯈꯥꯏꯌꯦꯕꯀꯣ꯫ ꯑꯗꯨꯕꯨ ꯍꯟꯗꯛꯇꯤ ꯌꯥꯝ ꯅꯨꯡꯉꯥꯏꯕ ꯑꯃꯅ, SSCꯅ ꯇꯧꯗꯣꯏꯁꯤ ꯖꯅꯋꯥꯔꯤ ꯗꯦꯠ 10ꯗꯒꯤꯅ 14ꯗ, ꯑꯗꯨ ꯇꯥꯔ ꯅꯨꯃꯤꯠ ꯀꯌꯥꯅꯤꯅꯣ? 10, 11, 12, 13, 14, ꯅꯨꯃꯤꯠ 5ꯅꯤꯅꯤ꯫ ꯑꯗꯨ 5 3 15 ꯗꯦꯖ, 15 ꯁꯤꯠ ꯈꯛꯇ ꯊꯥꯔꯛꯑꯅꯤ꯫ ꯑꯗꯨ ꯇꯥꯔꯗꯤ ꯌꯥꯝ ꯊꯤꯅ ꯍꯟꯊꯔꯦ꯫ ꯑꯗꯨꯗꯤ ꯀꯣꯏꯁꯟꯗꯨ ꯁ꯭ꯇꯦꯟꯗꯔ ꯑꯣꯏꯔꯛꯑꯅꯦꯕꯀꯣ꯫ ꯁꯤ ꯑꯩꯈꯣꯏ ꯁꯤ ꯌꯧꯅ ꯅꯩꯅꯔꯤꯅꯤꯀꯣ, ꯅꯣꯏꯒꯤꯗꯃꯛꯇ ꯌꯥꯝ ꯌꯥꯏꯐꯅꯕ ꯍꯥꯏꯇꯥꯔꯦꯀꯣ꯫ ꯒ꯭ꯌꯥꯟ ꯇꯥꯏꯀꯣ ꯃꯌꯥꯝ? ꯑꯗꯨꯗꯤ ꯍꯧꯖꯤꯛ ꯃꯔꯛ ꯊꯠꯅ ꯑꯩꯅ ꯄꯣꯏꯟ ꯀꯣ, ꯋꯥꯍꯩ ꯍꯥꯏꯗ ꯌꯥꯗꯕ ꯈꯔ ꯍꯥꯏꯕꯒꯤ ꯋꯥꯅꯤ꯫ ꯍꯧꯖꯤꯛ ꯐꯥꯎꯕꯗ ꯑꯩꯈꯣꯏ ꯀꯩꯗꯧꯔꯦ? ꯑꯩꯈꯣꯏꯅ ꯂꯔꯟ ꯇꯧꯔꯦ, 2ꯒ 3ꯒ ꯌꯦꯟ ꯌꯥꯕ ꯅꯤꯌꯣꯝ ꯂꯔꯟ ꯇꯧꯔꯦ꯫ 4ꯅ ꯌꯦꯟ ꯌꯥꯕꯒꯤ ꯅꯤꯌꯣꯝꯗꯤ, ꯑꯦꯅꯤ ꯅꯝꯕꯔ ꯑꯃ 4ꯅ ꯌꯦꯟ ꯌꯥꯕ꯭ꯔꯥ ꯌꯦꯡꯒꯦ ꯍꯥꯏꯇꯥꯔꯒꯗꯤ, ꯂꯥꯁꯀꯤ ꯃꯥꯒꯤ ꯂꯥꯁ ꯇꯨ ꯗꯤꯖꯤꯠꯁꯦ ꯇꯥꯛꯈ꯭ꯔꯕ ꯉꯥꯛꯇꯅꯤ꯫ ꯅꯣꯏꯅ ꯂꯥꯏꯔꯤꯛ, ꯑꯩꯒꯤ ꯂꯥꯏꯔꯤꯛꯇꯣ, ꯑꯩꯒꯤ ꯀꯣꯆꯤꯡ ꯌꯥꯎꯕ ꯈꯨꯗꯤꯡꯃꯛ ꯅꯣꯏ ꯑꯦꯗꯃꯤꯁꯟ ꯇꯧꯕꯁꯤꯡ ꯂꯥꯏꯔꯤꯛ ꯑꯃꯃꯝ ꯐꯪꯅꯤꯀꯣ꯫ ꯂꯨꯄꯥ 3500ꯗꯣ ꯃꯤꯡ ꯆꯜꯂꯣ꯫ ꯆꯟꯗꯕ ꯌꯥꯎꯔꯤꯕꯁꯤꯡꯗꯣ ꯑꯗꯨꯝꯀꯣ, ꯑꯩ ꯅꯣꯏꯅꯁꯨ ꯑꯩꯅ ꯊꯋꯥꯏ ꯍꯛꯆꯥꯡ ꯌꯥꯎꯅ ꯇꯧꯕ ꯍꯥꯏꯁꯦ, ꯅꯣꯏꯅꯁꯨ ꯑꯩꯒꯤ ꯈꯪꯅ ꯇꯧꯔꯛꯑꯣꯕꯀꯣ, ꯑꯗꯨꯝ ꯇꯧꯔꯛꯀꯦꯕ꯫ ꯅꯣꯏꯅ ꯄꯤꯔꯤꯕ ꯑꯦꯗꯃꯤꯁꯟꯗꯨꯗꯤ ꯑꯩꯅ ꯇꯥꯛꯏꯕꯁꯤꯡ ꯁꯔꯨꯛ ꯁꯥꯊꯤꯅ ꯍꯦꯜꯂꯤꯕ ꯄꯣꯠꯅꯦꯕꯀꯣ꯫ ꯑꯩꯈꯣꯏ ꯗꯦꯗꯤꯀꯦꯠꯁꯨ ꯌꯥꯝꯅ ꯇꯧꯔꯤꯕꯅꯦ, ꯅꯣꯏꯅ ꯈꯪꯒꯗꯕ ꯑꯃ꯫ ꯂꯥꯏꯔꯤꯛꯀ ꯐꯣꯡꯗꯅ ꯇꯧꯔꯛꯏꯁꯦ, ꯑꯩ ꯄ꯭ꯔꯣꯐꯤꯠ ꯌꯥꯝ ꯆꯥꯎꯅ ꯂꯨꯄꯥ ꯂꯥꯈ ꯂꯣꯝꯗ ꯇꯣꯡꯕ ꯅꯠꯇꯦ, 5000-6000 ꯀꯥꯟꯅꯒꯗ꯭ꯔꯥ? ꯍꯧꯖꯤꯛ ꯃꯍꯨꯠꯄꯨ ꯍꯟꯖꯤꯟꯗꯦ ꯑꯩꯅ ꯍꯥꯏꯁꯦ꯫ ꯑꯗꯩ ꯃꯥꯔꯀꯦꯠꯇ ꯆꯥꯎꯅ ꯌꯣꯟꯕ ꯑꯣꯏꯗꯤ ꯇꯣꯡꯕꯁꯨ ꯌꯥꯏ, ꯑꯗꯨꯁꯨ ꯄ꯭ꯂꯥꯟ ꯇꯧꯗꯦꯕ ꯑꯩꯅꯀꯣ꯫ ꯃꯥꯔꯀꯦꯠꯇ ꯌꯣꯜꯂ ꯃꯤ ꯃꯌꯥꯝ ꯑꯃ ꯈꯪꯉꯛꯀꯗꯧꯅꯤ, ꯑꯩꯈꯣꯏ ꯁꯥꯇ꯭ꯔ ꯀꯥꯟꯅꯧ ꯍꯥꯏꯕꯒꯤ ꯋꯥꯅꯤ꯫ ꯌꯦꯡꯉꯁꯤꯀꯣ꯫ ꯑꯗꯨꯗꯤ ꯂꯥꯁꯀꯤ ꯇꯨ ꯗꯤꯖꯤꯠꯁꯦ 4ꯅ ꯌꯦꯟ ꯌꯥꯕꯗꯣ ꯑꯗꯨ ꯈꯛꯇꯪ ꯆꯦꯛ ꯇꯧꯁꯦ ꯍꯥꯏꯕꯅꯤꯗ꯫ ꯏꯔꯣꯏ ꯂꯣꯏꯕ ꯂꯥꯁ ꯇꯨ ꯗꯤꯖꯤꯠ ꯅꯝꯕꯔꯁꯦ 20ꯅꯤ, ꯑꯗꯨ 4ꯅ ꯌꯦꯟ ꯌꯥꯔꯦ, ꯑꯗꯨ ꯇꯥꯔꯗꯤ ꯁꯤ ꯅꯝꯕꯔꯁꯦ 4ꯅ ꯌꯦꯟ ꯌꯥꯏ ꯍꯥꯏꯅꯦ ꯀꯣ꯫ ꯒ꯭ꯌꯥꯟ ꯇꯥꯕ꯭ꯔꯥ ꯍꯥꯏꯁꯦ? ꯑꯗꯨ ꯅꯠꯇꯗꯅ 47821 ꯍꯥꯏꯔꯦ꯫ ꯂꯥꯁꯀꯤ ꯇꯨ ꯗꯤꯖꯤꯠꯁꯤ 4ꯅ ꯌꯦꯟ ꯌꯥꯕ꯭ꯔꯥ? ꯌꯥꯕ꯭ꯔꯥ ꯌꯥꯗꯕ꯭ꯔꯥ? ꯌꯥꯗꯦ꯫ ꯌꯥꯗꯦ꯫ ꯂꯥꯁꯀꯤ ꯇꯨ ꯗꯤꯖꯤꯠ 21ꯁꯤ 4ꯅ ꯌꯦꯟꯕꯗ ꯀꯌꯥ ꯂꯦꯝꯃꯦ? ꯔꯤꯃꯦꯟꯗꯔ 4, 5 20, 1 ꯂꯦꯝꯕ꯭ꯔꯥ? ꯂꯦꯝꯃꯦꯀꯣ? ꯌꯦꯟ ꯌꯥꯗ꯭ꯔꯦꯀꯣ? ꯑꯗꯨ ꯇꯥꯔꯗꯤ ꯁꯤꯗꯩꯁꯤ 4ꯅ ꯌꯦꯟ ꯃꯇꯝꯗ ꯀꯌꯥ ꯂꯦꯝꯅꯩ ꯔꯤꯃꯦꯟꯗꯔ? ꯁꯤꯗ ꯂꯦꯝꯃꯤꯕ 1ꯁꯦ ꯑꯗꯨꯝ ꯇꯥꯔꯦ꯫ ꯂꯥꯁꯀꯤ ꯇꯨ ꯗꯤꯖꯤꯠꯇ ꯈꯛ ꯌꯦꯜꯂꯣ, ꯑꯗꯨ ꯈꯪꯉꯅꯦꯕ꯫ ꯆꯦꯛ ꯇꯧꯔ ꯌꯦꯡꯁꯤꯅꯦ꯫ 4 1ꯖ 4, 78 ꯅꯠꯇ꯭ꯔꯥ? 4 1ꯖ 4, 38, 4 9ꯖ 36, 2 ꯂꯦꯝꯃꯦ, 22꯫ 4 5 ꯖꯥ 20꯫ 2 ꯂꯦꯝꯃꯤꯗꯨ 1ꯒꯗꯤ 4 5 ꯖꯥ 20꯫ ꯀꯌꯥ ꯂꯦꯝꯃꯦ? 1꯫ ꯔꯤꯃꯦꯟꯗꯔ 1꯫ 4ꯅ ꯌꯦꯟꯕꯗ ꯀꯌꯥ ꯂꯦꯝꯒꯗꯒꯦ ꯍꯥꯏꯕꯗꯣ ꯂꯣꯏꯅ ꯍꯣꯠ ꯂꯩꯔꯨꯕꯒꯤ ꯀꯥꯟꯅꯗꯦ ꯍꯥꯏꯕꯅꯤ꯫ ꯑꯗꯨꯅ ꯃꯥꯒꯤꯗꯤ 4ꯅ ꯌꯦꯟꯕ ꯌꯥꯕ꯭ꯔꯥ ꯆꯦꯛ ꯇꯧꯕꯁꯤ ꯀꯩꯗꯧꯋꯦꯕ? ꯂꯥꯁꯀꯤ ꯇꯨ ꯗꯤꯖꯤꯠꯇꯨꯈꯛ ꯌꯦꯡꯉꯅꯤ꯫ 4ꯅ ꯌꯦꯟꯕꯗ ꯀꯌꯥ ꯂꯦꯝꯒꯗꯒꯦ ꯍꯥꯏꯕꯗꯨꯁꯨ ꯀꯩꯗꯧꯏ? ꯂꯥꯁꯀꯤ ꯇꯨ ꯗꯤꯖꯤꯠꯇꯨꯈꯛ ꯌꯦꯜꯂꯣ, ꯑꯗꯨꯀꯥꯟꯗ ꯂꯦꯝꯃꯛꯏꯕꯗꯨꯅ ꯑꯗꯨꯝ ꯔꯤꯃꯦꯟꯗꯔ ꯑꯗꯨꯝ ꯑꯣꯏꯔꯅꯤ ꯑꯁꯦꯡꯕꯒꯤ ꯍꯥꯏꯕꯅꯦ꯫ ꯌꯥꯏꯀꯣ ꯁꯦ? ꯂꯥꯏꯔꯤꯛꯇꯅ ꯑꯁꯤ ꯌꯧꯅ ꯌꯥꯎꯗꯕꯅꯤꯀꯣ꯫ ꯂꯥꯏꯔꯤꯛꯇ ꯌꯥꯎꯕꯅ 4ꯅ ꯌꯦꯟ ꯌꯥꯕꯗꯤ ꯂꯥꯁꯀꯤ ꯇꯨ ꯗꯤꯖꯤꯠꯇꯨꯈꯛ ꯌꯦꯜꯂꯣ, ꯑꯗꯨꯒ ꯌꯥꯔꯗꯤ ꯌꯥꯔꯦ, ꯌꯥꯗ꯭ꯔꯗꯤ ꯌꯥꯗ꯭ꯔꯦ ꯈꯛ ꯍꯥꯏꯕꯅꯦꯕꯀꯣ꯫ ꯑꯩꯅ ꯑꯃꯨꯛ ꯑꯦꯛꯁꯇ꯭ꯔꯥ ꯅꯣꯂꯦꯖ ꯇꯥꯛꯂꯛꯏꯁꯤꯅ, 4ꯅ ꯑꯦꯅꯤ ꯅꯝꯕꯔ ꯑꯃ ꯄꯤꯔꯝꯃꯦ, ꯃꯗꯨꯗ ꯀꯌꯥ ꯂꯦꯝꯒꯗꯒꯦ ꯍꯥꯏꯔꯒꯗꯤ ꯂꯥꯁ ꯇꯨ ꯗꯤꯖꯤꯠꯇꯨ ꯌꯦꯜꯂꯣ, ꯑꯗꯨꯗ ꯂꯦꯝꯃꯛꯄꯗꯣ, ꯂꯦꯝꯃꯛꯇ꯭ꯔꯒꯅ ꯌꯦꯟ ꯌꯥꯔꯦ ꯍꯥꯏꯅꯤ, ꯂꯦꯝꯃꯛꯑꯒꯅ ꯃꯗꯨꯗ ꯂꯦꯝꯃꯛꯏꯕꯗꯨꯅ ꯑꯁꯦꯡꯕ ꯔꯤꯃꯦꯟꯗꯔ ꯑꯗꯨꯝ ꯑꯣꯏꯕ ꯌꯥꯏ, ꯑꯣꯏꯗꯣꯏꯅꯤ ꯍꯥꯏꯕꯅꯦꯕꯀꯣ꯫ ꯑꯗꯒꯤ ꯅꯦꯛꯁ, 5ꯅ ꯌꯦꯟ ꯌꯥꯕꯒꯤ ꯅꯤꯌꯣꯝꯒꯤꯗꯤ ꯃꯌꯥꯝ ꯂꯥꯏꯕꯅꯤ꯫ 0 ꯑꯃꯁꯨꯡ 5ꯅ ꯂꯣꯏꯕ ꯅꯝꯕꯔꯁꯦ 20ꯒꯨꯝꯕ, 25ꯀꯨꯝꯕ, ꯁꯤ 5ꯅ ꯌꯦꯟ ꯌꯥꯅꯤ꯫ 6ꯅ ꯌꯦꯟ ꯌꯥꯕ ꯅꯝꯕꯔꯗꯤ ꯀꯅꯥꯅ? 2 ꯑꯃꯁꯨꯡ 3ꯅ ꯌꯦꯟ ꯌꯥꯕ ꯅꯝꯕꯔꯗꯨ 6ꯅ ꯌꯦꯟ ꯌꯥꯏ꯫ ꯀꯣ, ꯁꯤꯒꯤ ꯃꯇꯥꯡꯁꯤ ꯍꯣꯔꯦꯟ ꯑꯦꯛꯁꯄ꯭ꯂꯦꯟ ꯄꯨꯟꯅ ꯇꯧꯒꯦ꯫ 7ꯅ ꯌꯦꯟ ꯌꯥꯕꯒꯤꯗꯤ ꯑꯩ ꯅꯤꯌꯣꯝ ꯂꯩ, ꯇꯥꯛꯑꯣꯏ, ꯀꯥꯟꯅꯗꯦ꯫ 7ꯒꯤ ꯍꯤꯠ ꯑꯦꯟ ꯇ꯭ꯔꯥꯌꯦꯜ ꯇꯧꯋꯣꯕꯀꯣ꯫ ꯑꯦꯅꯤ ꯅꯝꯕꯔ ꯑꯃ ꯄꯤꯔꯝꯃꯣ, 2, 7, 8, 9, 6꯫ ꯑꯩꯅ ꯄꯤꯔꯤꯕ ꯅꯝꯕꯔꯁꯦ ꯃꯌꯥꯝ, ꯑꯩꯅ ꯄꯪꯄꯤꯗ ꯄꯤꯁꯤꯟꯕꯅꯦ, ꯑꯩꯁꯨ ꯀꯌꯥꯅꯣ ꯍꯥꯏꯕꯗꯨ ꯈꯜꯂꯒ ꯄꯤꯈꯤꯕ ꯅꯠꯇꯦꯀꯣ꯫ ꯁꯤ 7ꯅ ꯌꯦꯟꯕꯁꯦ ꯃꯥꯏꯟꯗ ꯊꯨꯅ ꯇꯧꯁꯦ, ꯃꯥꯏꯟ ꯀꯥꯜꯀꯨꯂꯦꯁꯟ ꯑꯣꯏꯅ ꯇꯧꯕ꯫ ꯅꯣꯏꯅ ꯕꯣꯏ ꯀꯣꯂꯣꯝ ꯄꯥꯏꯔꯒ ꯌꯨꯝꯗꯁꯨ ꯈꯔ ꯅꯨꯡꯇꯤꯒꯤ ꯍꯣꯠ ꯁꯥꯟꯅꯧ꯫ ꯂꯥꯏꯔꯤꯛꯇꯨ ꯌꯥꯝ ꯀꯟꯅ ꯄꯥꯗ꯭ꯔꯁꯨ ꯅꯣꯡꯃꯗ ꯄꯨꯡ 3-4ꯗꯪ ꯄꯥꯕꯗ ꯅꯣꯏ ꯊꯕꯛ ꯈꯟꯕ ꯌꯥꯏꯀꯣ꯫ ꯀꯥꯜꯀꯨꯂꯦꯁꯟ, ꯁ꯭ꯄꯦꯂꯤꯡ ꯁꯣꯏꯈ꯭ꯔꯦ꯫ 7 ꯌꯦꯟꯕꯗ ꯀꯌꯥ ꯂꯦꯝꯃꯦ ꯁꯦ? 7 3 21, 68, 63, 59, 56, 36, 1 ꯂꯦꯝꯃꯤ꯫ 7 ꯌꯦꯟꯕ ꯌꯥꯝꯗꯦ, ꯔꯤꯃꯦꯟꯗꯔ 1 ꯂꯦꯝꯃꯤ꯫ ꯁꯤꯐꯥꯎ ꯑꯩꯈꯣꯏ, ꯑꯩ ꯍꯥꯏꯔꯦ ꯊꯨꯅ꯫ ꯍꯧꯖꯤꯛꯀꯤ ꯑꯩꯅ ꯇꯧꯔꯤꯕ ꯄ꯭ꯔꯣꯁꯦꯁꯇꯣ ꯑꯗꯨ ꯌꯧꯅ ꯉꯝꯅꯕ ꯍꯣꯠꯅꯧ ꯊꯨꯅꯕ꯫ ꯑꯩꯅ ꯍꯧꯖꯤꯛ ꯇꯧꯔꯤꯕꯗꯨ ꯀꯔꯤꯅꯦꯕ ꯁꯦ? 7 ꯑꯁꯤ ꯅꯝꯕꯔꯁꯤ ꯌꯦꯟꯕꯁꯤꯗ ꯀꯩꯗꯧꯋꯦꯕ? ꯑꯩꯅ ꯔꯤꯃꯦꯟꯗꯔ 1 ꯂꯦꯝꯅꯤ ꯍꯥꯏꯈꯤꯕ꯭ꯔꯥ? ꯍꯥꯏꯀꯣ꯫ ꯑꯩꯅ 7 ꯑꯁꯤꯗ ꯌꯦꯟꯕꯗ ꯔꯤꯃꯦꯟꯗꯔ 1 ꯂꯦꯝꯅꯤ ꯍꯥꯏꯔꯤꯕꯁꯦ ꯃꯌꯥꯝ, ꯑꯩ ꯁꯨꯛꯌꯦꯟ ꯌꯦꯟꯗꯦ꯫ ꯌꯦꯜꯂꯤꯅꯤ, ꯑꯁꯦꯡꯕ ꯌꯦꯟꯗꯕꯩ ꯋꯥꯅꯤ, ꯃꯥꯏꯟꯗ ꯌꯦꯟꯕꯩ ꯋꯥꯅꯤ꯫ ꯃꯥꯏꯟꯗ ꯀꯃꯥꯏꯅ ꯌꯦꯜꯂꯤꯕ? 2, 7, 8, 9, 6ꯁꯦ ꯁꯤꯗ ꯑꯩꯈꯣꯏꯅ 7 ꯌꯦꯟꯕꯒꯤ ꯄ꯭ꯔꯣꯁꯦꯁꯇꯣ ꯀꯣꯂꯣꯝ ꯌꯥꯎꯗꯅ ꯋꯥꯈꯜꯅ ꯃꯤꯠꯅ ꯌꯦꯡꯉꯒ ꯕ꯭ꯔꯦꯟꯅ ꯁꯨꯝ ꯈꯟꯕꯅꯦꯕ ꯇꯝꯃꯤꯁꯦ꯫ ꯃꯥꯏꯟ ꯀꯥꯜꯀꯨꯂꯦꯁꯟ ꯍꯥꯏꯁꯦ ꯑꯗꯨꯅꯤ꯫ ꯑꯗꯨꯃꯥꯏꯅ ꯄ꯭ꯔꯦꯛꯇꯤꯁ ꯇꯧꯕꯁꯨ ꯈꯔ ꯇꯝꯁꯤꯜꯂꯨ꯫ ꯍꯩꯇꯕ ꯀꯥꯡꯕꯨꯅ ꯇꯞꯅ ꯍꯣꯠꯂꯁꯨ ꯌꯥꯔꯦꯀꯣ꯫ ꯈꯔ ꯍꯩꯕ ꯁꯥꯇ꯭ꯔ, ꯍꯩꯅꯤꯡꯕ ꯁꯥꯇ꯭ꯔꯒꯤꯅ ꯍꯦꯟꯅ ꯍꯣꯠꯅꯔꯣ꯫ 7 3ꯖ 21 ꯑꯩꯅ ꯍꯥꯏꯕꯗꯤ꯫ ꯁꯤꯗꯒꯤ 6 ꯂꯦꯝꯃꯛꯄꯗꯣ 8ꯀ 68, 7 9ꯖ 63, 5 ꯂꯦꯝꯃꯛꯄꯗꯨꯒ 9ꯒ 59, 7 8ꯖ 56ꯅꯤꯗꯅ꯫ 7 8ꯖ 56, 3 ꯂꯦꯝꯕꯗꯨꯒ 6ꯀꯗꯤ 7 5ꯖ 35꯫ 1 ꯂꯦꯝꯕ꯭ꯔꯥ? ꯑꯩꯅ ꯉꯁꯥꯏ ꯔꯤꯃꯦꯟꯗꯔ 1 ꯂꯦꯝꯅꯤ ꯍꯥꯏꯗꯨ ꯆꯨꯝꯕ꯭ꯔꯥ ꯁꯤꯗꯤ? ꯆꯨꯝꯃꯤꯀꯣ? ꯑꯗꯣ ꯑꯩꯅ ꯇꯧꯔꯤꯕ ꯄ꯭ꯔꯣꯁꯦꯁꯁꯦ ꯃꯥꯏꯟ ꯀꯥꯜꯀꯨꯂꯦꯁꯟꯗ ꯊꯨꯅ ꯇꯧꯕ, ꯑꯗꯨꯅ ꯈ꯭ꯋꯥꯏ ꯐꯔꯦ 7ꯒꯤꯗꯤꯀꯣ꯫ ꯅꯦꯛꯁ, 8ꯅ ꯌꯦꯟ ꯌꯥꯕꯒꯤ ꯑꯃꯨꯛ ꯇꯧꯁꯤ꯫ ꯅꯝꯕꯔ ꯑꯃ 8ꯅ ꯀꯃꯥꯏꯅ ꯌꯦꯟ ꯌꯥꯏ? 8ꯅ ꯌꯦꯟ ꯌꯥꯕꯒꯤꯗꯤ ꯉꯁꯥꯏ 4ꯅ ꯇꯧꯕꯗꯣ ꯑꯗꯨꯒ ꯆꯞ ꯃꯥꯟꯅꯩꯕ꯫ 8ꯅ ꯌꯦꯟ ꯌꯥꯕꯒꯤꯗꯤ ꯀꯩꯗꯧꯋꯦꯕ? ꯉꯁꯥꯏ 4ꯅ ꯌꯦꯟꯕ ꯌꯥꯕꯗꯣ ꯑꯗꯨꯒ ꯁꯦꯝ ꯑꯣꯏ ꯍꯥꯏꯕꯅꯤꯗ꯫ ꯑꯗꯨꯗ ꯑꯃꯨꯛ ꯈꯦꯠꯅꯕ ꯑꯃꯗꯤ ꯂꯩꯔꯤꯀꯣ, 2 3 1 2 0꯫ ꯁꯤ ꯅꯝꯕꯔꯁꯦ ꯌꯥꯝ ꯆꯥꯎꯕ ꯅꯝꯕꯔꯅꯤ꯫ ꯃꯁꯤ 8ꯅ ꯌꯦꯟ ꯌꯥꯕ꯭ꯔꯥ ꯆꯦꯛ ꯇꯧꯒꯦ ꯍꯥꯏꯔꯒꯗꯤ ꯂꯥꯁꯀꯤ 3 ꯗꯤꯖꯤꯠ ꯅꯝꯕꯔ ꯁꯤꯅ ꯁꯦꯝꯃꯦꯕ꯫ ꯂꯥꯁꯀꯤ 3 ꯗꯤꯖꯤꯠ ꯅꯝꯕꯔꯁꯦ ꯀꯅꯥꯅꯣ? 120 ꯅꯠꯇ꯭ꯔꯥ? 120ꯁꯤ 8ꯅ ꯌꯦꯟ ꯌꯥꯕ꯭ꯔꯥ ꯌꯦꯡꯉꯣ꯫ ꯌꯥꯔꯕ? ꯑꯗꯨ ꯇꯥꯔꯗꯤ ꯁꯤ 8ꯅ ꯌꯦꯟ ꯌꯥꯏ ꯍꯥꯏꯅꯦ꯫ 8 1 8, 40 ꯂꯦꯝꯃꯦ꯫ 8 5 40꯫ ꯌꯦꯟ ꯌꯥꯔꯦꯀꯣ? ꯑꯗꯨ ꯁꯤ ꯃꯁꯤꯡ 8ꯅ ꯌꯦꯟ ꯌꯥꯏ ꯍꯥꯏꯅꯦ꯫ ꯀꯔꯤꯒꯨꯝꯕ ꯑꯗꯨ ꯅꯠꯇꯗꯅ ꯁꯤꯗꯩꯁꯤ ꯁꯨꯃꯥꯏꯅ ꯂꯩꯔꯝꯃꯕ, 1 2 2 ꯂꯩꯔꯝꯃꯕ, 8ꯅ ꯌꯦꯟꯕ ꯌꯥꯔꯔꯣꯏ, ꯂꯥꯁ 3 ꯗꯤꯖꯤꯠꯁꯤ ꯌꯥꯗ꯭ꯔꯦ꯫ ꯑꯗꯨ ꯔꯤꯃꯦꯟꯗꯔ ꯀꯌꯥ ꯇꯥꯅꯤ ꯍꯥꯏꯕꯗꯨ, ꯁꯤ ꯄꯨꯂꯞꯁꯤ 8ꯅ ꯌꯦꯟꯕ ꯃꯇꯝꯗ ꯀꯌꯥ ꯂꯦꯝꯒꯅꯤ ꯍꯥꯏꯕꯁꯦ, ꯑꯣꯡꯂꯤ ꯂꯥꯁꯀꯤ 3 ꯗꯤꯖꯤꯠꯇꯨꯈꯛ ꯌꯦꯟꯕꯤꯔꯣ ꯍꯥꯏꯕꯅꯤ, ꯉꯁꯥꯏ ꯇꯥꯛꯈꯤꯕ ꯂꯣꯖꯤꯛꯇꯨ 4ꯗ ꯇꯧꯕ ꯑꯗꯨꯃꯥꯏꯅ꯫ 8 5ꯖ, ꯁꯣꯔꯤ, 8 1ꯖ 8, 42, 8 5ꯖ ꯀꯌꯥ? 40꯫ ꯑꯗꯨꯗꯤ 2ꯅ, ꯔꯤꯃꯦꯟꯗꯔ 2, 2ꯅꯦꯕ꯫ ꯑꯩꯈꯣꯏꯅ ꯃꯁꯤꯡ ꯄꯨꯂꯞꯁꯤ ꯌꯦꯜꯂꯒ ꯆꯦꯛ ꯇꯧꯔꯝꯃꯒꯗꯤ ꯃꯇꯝ ꯍꯦꯟꯅ ꯆꯪꯉꯤꯗꯅ꯫ ꯑꯗꯣ ꯑꯩꯈꯣꯏꯅ ꯑꯗꯨ ꯇꯧꯔꯨꯕꯒꯤ ꯗꯔꯀꯥꯔ ꯑꯣꯏꯗꯦ꯫ ꯍꯥꯏꯗꯤ ꯂꯥꯁꯀꯤ ꯀꯩꯗꯧꯕ, 3 ꯗꯤꯖꯤꯠꯇꯨꯈꯛ ꯌꯦꯟꯒꯅꯤ ꯍꯥꯏꯕꯅꯦꯕ 8ꯀꯤꯁꯦ꯫ ꯌꯥꯅꯤꯡꯉꯤꯀꯣ ꯃꯌꯥꯝ? ꯁꯤꯕꯨ ꯒ꯭ꯌꯥꯟ ꯇꯥꯔꯤ? ꯃꯇꯦꯛ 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 ꯑꯩꯅ ꯚꯤꯗꯤꯑꯣꯁꯦ ꯑꯃꯨꯛ ꯃꯨꯠꯊꯠꯂꯒ ꯑꯃꯨꯛ ꯇꯧꯔꯤꯉꯩꯗ ꯄꯨꯁ ꯊꯝꯃ ꯊꯝꯃꯒ ꯚꯤꯗꯤꯑꯣꯁꯦ ꯅꯣꯠ ꯁꯤꯟꯖꯤꯟꯒꯗꯕꯀꯣ, ꯑꯗꯨ ꯈꯔ ꯍꯩꯔꯣ, ꯇꯟꯒꯅꯣꯕꯀꯣ꯫ ꯑꯗꯨꯒ ꯁꯤꯜꯂꯣꯏꯒꯦ ꯍꯥꯏꯔꯒꯅ ꯚꯤꯗꯤꯑꯣꯁꯦ ꯍꯟꯖꯤꯟ ꯍꯟꯖꯤꯟ ꯌꯦꯡꯉꯒꯁꯨ ꯂꯔꯟ ꯇꯧꯕ ꯌꯥꯏ꯫ 9 ꯌꯦꯟꯕ ꯌꯥꯕꯒꯤ ꯅꯤꯌꯣꯝꯗꯤ ꯀꯩꯗꯧꯋꯦꯕ? ꯑꯦꯅꯤ ꯄꯤꯔꯝꯕ ꯅꯝꯕꯔ ꯑꯃꯁꯤ ꯀꯩꯗꯧꯋꯦ? 278163 ꯍꯥꯏꯔꯤꯕ ꯅꯝꯕꯔꯁꯤ 9 ꯌꯦꯟ ꯌꯥꯕ꯭ꯔꯥ ꯆꯦꯛ ꯇꯧꯒꯦ ꯍꯥꯏꯔꯗꯤ ꯃꯥꯒꯤ ꯗꯤꯖꯤꯠꯁꯤꯡꯁꯤ ꯁꯝ ꯇꯧꯅꯤ ꯍꯥꯏꯕꯅꯦꯕ ꯑꯩꯅ ꯍꯥꯏꯕꯗꯤ꯫ ꯃꯥꯒꯤ ꯁꯤꯡ ꯇꯤꯁꯤꯟꯅꯔꯒ ꯇꯥꯔꯛꯄ ꯐꯣꯜ ꯑꯗꯣ 9ꯅ ꯍꯦꯟ ꯌꯥꯕ꯭ꯔꯥ ꯃꯁꯤꯡ ꯌꯦꯡꯉꯣꯕ꯫ 2ꯒ 7ꯒ 9, 8 ꯍꯥꯞꯆꯤꯜꯂꯗꯤ 17, 18, 24, 27, 36꯫ ꯇꯥꯔꯛꯏꯕ 36 9ꯅ ꯍꯦꯟ ꯌꯥꯔꯦ, ꯑꯗꯨꯗꯤ ꯁꯤ 9ꯅ ꯍꯦꯟ ꯌꯥꯏ ꯍꯥꯏꯅꯤ꯫ ꯁꯤꯒꯤ ꯁ꯭ꯇꯦꯞꯁꯤ ꯁꯝꯃꯦꯀꯣ, ꯁꯤ ꯈꯔ ꯂꯣꯡ ꯑꯣꯏꯔꯦꯕ꯫ ꯍꯧꯖꯤꯛꯀꯥꯟꯗꯤ ꯆꯠꯅꯗ꯭ꯔꯦꯕ ꯁꯤ꯫ ꯊꯥꯏꯅ ꯑꯩꯈꯣꯏꯅ ꯂꯥꯏꯔꯤꯛꯇ ꯇꯝꯃꯛꯏꯗꯤ ꯁꯤꯅꯦꯕꯀꯣ꯫ ꯃꯁꯤꯡ ꯑꯃ ꯄꯤꯔꯝꯃꯦ, 9ꯅ ꯍꯦꯟ ꯌꯥꯕ꯭ꯔꯥ ꯆꯦꯛ ꯇꯧꯕꯁꯤ ꯀꯩꯗꯧꯋꯦꯕ? ꯍꯥꯏꯔꯤꯕ ꯃꯁꯤꯡꯗꯨꯒꯤ ꯗꯤꯖꯤꯠꯁꯤꯡꯗꯨ ꯂꯣꯏ ꯇꯤꯁꯤꯟꯅꯔꯅꯦꯕ꯫ ꯇꯥꯔꯛꯏꯕ ꯐꯣꯜ ꯑꯗꯣ 9ꯅ ꯍꯦꯟ ꯌꯥꯔꯕ, ꯑꯗꯨ ꯇꯥꯔꯗꯤ ꯍꯥꯏꯔꯤꯕ ꯃꯁꯤꯡꯗꯨ 9ꯅ ꯍꯦꯟ ꯌꯥꯏ ꯍꯥꯏꯕꯅꯦꯕ, ꯅꯠꯇ꯭ꯔꯣ? ꯁꯨꯃꯥꯏꯅ ꯆꯦꯛ ꯇꯧꯗꯣꯏ ꯁꯔꯨꯛꯇꯤ ꯀꯔꯝꯕꯅ ꯍꯦꯟꯅ ꯐꯩ ꯍꯥꯏꯕꯅꯣ ꯑꯩꯅ ꯍꯥꯏꯕꯁꯦ? ꯁꯤ ꯃꯁꯤꯡꯁꯦ 2ꯒ 7ꯒꯁꯦ ꯀꯌꯥ ꯇꯥꯔꯦ? 9꯫ 9꯫ ꯁꯤ 9ꯅ ꯍꯦꯟ ꯌꯥꯝꯃꯦ ꯂꯧꯊꯣꯛꯈ꯭ꯔꯣ꯫ ꯁꯤ 9 ꯇꯥꯏ, 9ꯅ ꯍꯦꯟ ꯂꯧꯊꯣꯛꯈ꯭ꯔꯣ, 9ꯅ ꯍꯦꯟ ꯌꯥꯏ ꯂꯧꯊꯣꯛꯈ꯭ꯔꯣ, 9ꯅ ꯍꯦꯟ ꯌꯥꯏ ꯂꯧꯊꯣꯛꯈ꯭ꯔꯣ꯫ ꯁꯤꯅ ꯊꯨꯗ꯭ꯔꯣ? ꯑꯗꯨꯒ ꯔꯤꯃꯦꯟꯗꯔ ꯄꯨꯊꯣꯛꯄꯩꯁꯨ ꯂꯥꯏꯗꯣꯏꯅꯦꯕ꯫ ꯁꯤ ꯁꯨꯃꯥꯏꯅ ꯂꯩꯔꯝꯃꯦ ꯈꯜꯂꯁꯤ, 278631 8 ꯍꯥꯏꯔꯦꯅꯦ꯫ ꯁꯤ ꯔꯤꯃꯦꯟꯗꯔ ꯄꯨꯊꯣꯛꯀꯦ ꯍꯥꯏꯔꯗꯤ ꯍꯧꯖꯤꯛꯀꯤ ꯑꯗꯨꯃꯥꯏꯅ ꯇꯧꯔꯣ꯫ 8, 2ꯒ 7ꯒ 9 ꯂꯧꯊꯣꯛꯈ꯭ꯔꯣ, 6ꯀ 3ꯒ 9 ꯂꯧꯊꯣꯛꯈ꯭ꯔꯣ꯫ ꯁꯤ 8ꯀ 1ꯒ ꯄꯥꯔꯒ 9 ꯇꯥꯔꯦ, ꯂꯧꯊꯣꯛꯈ꯭ꯔꯣ꯫ 8, ꯁꯤ 8ꯁꯤ ꯔꯤꯃꯦꯟꯗꯔ 8 ꯂꯦꯝꯍꯧꯔꯅꯤ ꯁꯨꯃꯥꯏꯅ꯫ ꯔꯤꯃꯦꯟꯗꯔ ꯄꯨꯊꯣꯛꯄꯒꯤ ꯑꯣ ꯁꯤ ꯌꯥꯔꯦ꯫ ꯑꯗꯨꯅ ꯉꯁꯥꯏ ꯑꯩꯅ ꯇꯥꯛꯏꯁꯦ ꯔꯤꯃꯦꯟꯗꯔꯒꯤ ꯌꯥꯎꯅ ꯌꯥꯎꯅ ꯇꯥꯛꯏꯀꯣ꯫ ꯃꯌꯥꯝ 9ꯒꯤꯁꯤꯕꯨ ꯒ꯭ꯌꯥꯟ ꯇꯥꯔꯦꯅ ꯂꯧꯏ ꯀꯣ꯫ ꯌꯦꯡꯉꯣ, ꯁꯥꯇ꯭ꯔ ꯌꯥꯎꯕꯅꯤꯀꯣ, ꯃꯔꯛ ꯊꯠꯅ ꯄꯣꯏꯟ ꯃꯆꯥ ꯑꯃ ꯍꯥꯏꯔꯝꯒꯦ꯫ ꯑꯩꯈꯣꯏꯅ ꯂꯥꯏꯔꯤꯛ ꯇꯝꯃꯤꯟꯅꯔꯛꯄ ꯃꯇꯝꯗ, ꯑꯪꯀ ꯇꯝꯃꯛꯄ ꯃꯇꯝꯗ ꯑꯩꯗꯤ ꯌꯥꯝ ꯍꯩꯒꯠꯂꯛꯑꯦꯀꯣ꯫ ꯏꯃꯥꯟꯅꯕ ꯍꯩꯒꯟꯗꯕ ꯃꯤ ꯌꯥꯎꯋꯦꯕ꯫ ꯑꯣꯖꯥꯅ ꯇꯥꯛꯑꯦ, ꯇꯥꯛꯏꯕ ꯄꯔꯥꯗꯣ ꯑꯩꯈꯣꯏꯗꯤ ꯈꯪꯉꯃꯤꯅ ꯑꯗꯨꯝ ꯒ꯭ꯌꯥꯟ ꯇꯥꯔ ꯂꯩꯈ꯭ꯔꯅꯤ꯫ ꯈꯪꯗꯕ ꯁꯥꯇ꯭ꯔꯗꯨꯗꯤ ꯀꯃꯥꯏꯅ ꯂꯥꯛꯏꯖꯥꯠꯅꯣ, ꯀꯃꯥꯏꯅ ꯇꯧꯔꯤꯖꯥꯠꯅꯣ ꯈꯜꯂꯤꯀꯥꯟꯗ, ꯃꯥ ꯋꯥꯈꯜ ꯈꯜꯂꯤ ꯍꯥꯏꯕꯗꯤ ꯑꯣꯖꯥꯗꯤ ꯎꯄꯣꯟꯇꯦ, ꯈꯪꯄꯣꯟꯇꯦ, ꯃꯈꯥ ꯑꯗꯨꯝ ꯇꯥꯛꯁꯤꯜꯂꯛꯀꯗꯣꯏꯅꯤ꯫ ꯑꯃ ꯒ꯭ꯌꯥꯟ ꯇꯥꯗ꯭ꯔꯤꯉꯩꯗ ꯑꯃ ꯑꯃ ꯇꯥꯛꯁꯤꯜꯂꯦ, ꯃꯗꯨꯁꯨ ꯒ꯭ꯌꯥꯟ ꯇꯥꯗ꯭ꯔꯤ, ꯑꯃ ꯑꯃ ꯇꯥꯛꯁꯤꯜꯂꯦ꯫ ꯑꯗꯨ ꯇꯥꯗꯕ ꯃꯌꯥꯝꯗꯣ ꯄꯨꯜꯂꯒ ꯍꯩꯇꯕ ꯁꯥꯇ꯭ꯔꯗꯤ ꯕꯣꯔꯤꯡ ꯆꯨꯅꯦꯕ꯫ ꯑꯗꯣ ꯍꯩꯇꯕ ꯁꯥꯇ꯭ꯔ ꯅꯣꯏꯅ ꯇꯧꯒꯗꯕꯗꯤ, ꯂꯣꯏꯅ ꯍꯩꯔꯒꯁꯨ, ꯂꯣꯏꯅ ꯍꯩꯇ꯭ꯔꯒꯗꯤ ꯊꯕꯛ ꯈꯜꯂꯣꯏ ꯍꯥꯏꯕ ꯂꯩꯇꯦꯕ꯫ ꯅꯪꯅ ꯑꯍꯩꯕ ꯈꯔꯈꯛ ꯐꯖꯅ ꯑꯦꯛꯖꯥꯝꯗ ꯄꯔꯐꯣꯔꯃꯦꯟꯁ ꯄꯤꯔꯝꯕꯗꯨꯅꯦꯕ ꯗꯔꯀꯥꯔ ꯌꯥꯝ ꯑꯣꯏꯔꯤꯁꯤ꯫ ꯍꯟꯗꯛ ꯅꯪ ꯈꯪꯉꯦꯗꯅ, ꯑꯩꯅ ꯍꯧꯖꯤꯛ ꯃꯥꯔꯛ ꯎꯠꯈ꯭ꯔꯦꯗꯅ, ꯃꯥꯔꯛ 100ꯒꯤ ꯃꯅꯨꯡꯗ ꯍꯧꯖꯤꯛ 40ꯒ ꯁꯝꯊꯤꯡ ꯐꯪꯉꯒ, 44, 45 ꯁ꯭ꯋꯥꯏ ꯐꯪꯉꯒꯅꯦꯕ ꯑꯩꯒꯤ ꯁꯥꯇ꯭ꯔ ꯍꯧꯖꯤꯛ ꯈꯜꯂꯦ ꯍꯥꯏꯔꯤꯗꯣ꯫ ꯃꯦꯠꯁꯇ 4.5ꯇ ꯐꯪꯉꯦ ꯍꯥꯏꯅꯤ, ꯀꯣꯏꯁꯟ 25ꯗꯨꯒꯤ ꯃꯅꯨꯡꯗ꯫ ꯀꯣꯏꯁꯟ 25, ꯃꯥꯔꯛ 25ꯗꯨꯒꯤ ꯃꯅꯨꯡꯗ 4.5 ꯐꯪꯕ ꯍꯥꯏꯁꯤ ꯌꯥꯝ ꯍꯣꯠꯇ꯭ꯔꯕꯅꯦꯕ ꯃꯥ, ꯑꯗꯨꯐꯥꯎ ꯊꯕꯛ ꯈꯜꯂꯤꯗꯨꯅꯤ꯫ ꯑꯗꯨꯅ ꯂꯣꯏꯅ ꯍꯩꯔꯒ ꯊꯕꯛ ꯈꯟꯅꯤ ꯍꯥꯏꯕ ꯅꯠꯇꯦ, ꯈꯖꯤꯛꯇꯪ ꯇꯧꯔꯝꯃꯁꯨ ꯈꯜꯂꯤꯁꯤꯅꯤ꯫ ꯇꯧꯕꯇꯕꯨ ꯅꯪꯅ ꯁꯕꯖꯦꯛ ꯑꯃꯗ ꯈꯖꯤꯛꯇꯪ ꯍꯩꯔꯦ, ꯑꯗꯨ ꯇꯥꯔꯗꯤ ꯑꯇꯣꯞꯄꯗ ꯈꯔ ꯐꯨꯒꯠꯅꯕ ꯇꯧꯕ꯫ ꯃꯦꯠꯁꯁꯨ ꯁꯣꯟ, ꯏꯪꯂꯤꯁꯁꯨ ꯁꯣꯟ, ꯔꯤꯖꯅꯤꯡꯗꯨ ꯁꯣꯟ, GKꯗꯤ ꯄꯨꯔꯥ ꯄꯨꯡꯄꯥꯏ ꯄꯥꯏꯕꯒꯤ ꯐꯤꯕꯝꯗ ꯂꯩꯔꯦ, ꯑꯗꯨꯗꯤ ꯀꯔꯤꯗ ꯈꯟꯅꯤ? ꯑꯗꯨꯅ ꯑꯃ ꯅꯪꯒꯤ ꯁ꯭ꯇ꯭ꯔꯣꯡ ꯄꯣꯏꯟ ꯑꯣꯏꯕ ꯖꯒꯥ ꯑꯃꯗꯤ ꯊꯝꯃꯨ꯫ ꯃꯦꯠꯁꯁꯤ ꯋꯤꯛ ꯑꯣꯏꯔꯦꯕ ꯅꯪ, ꯑꯩꯅ ꯍꯥꯏꯁꯦ꯫ ꯏꯪꯂꯤꯁꯇ ꯈꯔ ꯁ꯭ꯇ꯭ꯔꯣꯡ ꯑꯣꯏꯅꯕ ꯍꯣꯠꯅꯁꯦꯕ꯫ ꯏꯪꯂꯤꯁꯇꯤ ꯄꯥꯔꯒ ꯌꯥꯏꯑꯕ, ꯑꯗꯨ ꯏꯪꯂꯤꯁꯀꯤꯁꯨ ꯑꯩꯅ ꯐꯖꯅ ꯁꯦꯝꯃꯛꯀꯅꯤꯗꯅ꯫ ꯁꯤꯅꯤ ꯑꯩꯈꯣꯏꯅ ꯇꯤꯆꯤꯡ ꯄ꯭ꯂꯥꯟ ꯇꯧꯔꯤꯁꯦ꯫ ꯑꯗꯨꯅ ꯀꯣꯆꯤꯡ ꯌꯥꯎꯁꯤꯜꯂꯨ, ꯌꯥꯎꯁꯤꯜꯂꯨ ꯍꯥꯏꯁꯦ꯫ ꯂꯨꯄꯥ 3,000-4,000 ꯇꯤꯡꯕꯗ ꯄꯥꯝꯃꯨꯒꯅꯣꯕ꯫ ꯁꯔꯀꯥꯔ ꯊꯕꯛ ꯑꯃ ꯇꯧꯋꯦ, ꯊꯥ ꯑꯃꯗ ꯂꯨꯄꯥ 40,000ꯗꯤ ꯍꯧꯔ ꯆꯥꯗꯣꯏ ꯅꯣꯏꯅ ꯀꯩꯗꯧꯕꯩ ꯄꯥꯝꯃꯨꯔꯤꯅꯣ? ꯅꯠꯇ꯭ꯔꯣ? ꯑꯩꯅ ꯍꯥꯏꯅꯤꯡ ꯁꯦꯡ ꯁꯦꯡ ꯍꯥꯏꯔꯕꯅꯤꯅꯦ꯫ ꯑꯩꯅ ꯊꯕꯛ ꯈꯟꯈꯤꯕ 2019ꯗ ꯑꯩꯅ ꯇꯥꯛꯑꯝꯕ ꯁꯥꯇ꯭ꯔ ꯃꯌꯨꯝ ꯁꯥꯔꯦ, ꯀꯥꯔ ꯇꯣꯡꯈ꯭ꯔꯦ꯫ ꯑꯩꯈꯣꯏꯗꯤ ꯍꯧꯖꯤꯛ ꯄꯠꯂ ꯂꯩꯔꯤ, ꯑꯣꯖꯥ ꯑꯣꯏꯕ ꯑꯩꯈꯣꯏꯗꯤ ꯌꯦꯡꯉꯨ꯫ ꯀꯔꯤ ꯆꯥꯎꯈꯠꯂꯤꯒꯦ? ꯅꯣꯏꯗꯒꯤ ꯐꯪꯉꯛꯄ, ꯅꯣꯏꯅ ꯄꯤꯔꯛꯄ ꯇꯨꯏꯁꯟ ꯐꯤꯗꯨꯅ ꯑꯩꯈꯣꯏ ꯏꯃꯨꯡ ꯄꯨꯔꯤꯅꯤ꯫ ꯑꯗꯨꯏꯗ ꯅꯣꯏ ꯇꯨꯏꯁꯟ ꯐꯤ ꯀꯩꯁꯨ ꯌꯥꯝꯕ ꯅꯠꯇꯦꯕ꯫ ꯊꯃꯣꯏ ꯁꯦꯡꯅ ꯑꯩꯈꯣꯏ ꯄꯤꯊꯣꯛꯏ, ꯊꯥ 2ꯗ ꯂꯨꯄꯥ 6,000ꯀ ꯄꯤꯊꯣꯛꯑꯒ ꯐꯥꯎꯟꯗꯦꯁꯟ ꯀꯣꯔꯁꯀ ꯌꯥꯎꯔꯛꯏ ꯃꯦꯠꯁꯀꯤ꯫ ꯑꯗꯨꯁꯨ ꯌꯥꯝ ꯇꯥꯛꯄꯣꯟꯇꯦ꯫ ꯅꯣꯡꯃꯗ ꯄꯨꯡ 1.5ꯒ ꯐꯥꯄꯣꯠꯇꯦ, 1 ꯃꯤꯅꯤꯠ 10ꯃꯨꯛ ꯇꯥꯛꯑ ꯇꯣꯛꯏ꯫ ꯀꯣ? ꯑꯗꯨꯝ ꯑꯣꯖꯥꯅ ꯇꯥꯛꯄ ꯅꯣꯡꯃꯒꯤ ꯈꯔ ꯑꯗꯨꯝ ꯏꯜꯂꯦ꯫ ꯍꯣꯠꯅꯒꯗꯕꯅꯤ꯫ ꯀꯣ? ꯌꯥꯔꯦ, ꯃꯔꯛ ꯊꯠꯅ ꯍꯧꯖꯤꯛꯀꯤꯗꯨ 10 ꯍꯦꯟ ꯌꯥꯕꯒꯤ ꯋꯥꯠꯂꯤꯀꯣ꯫ ꯑꯦꯅꯤ ꯅꯝꯕꯔ 10 ꯍꯦꯟ ꯌꯥꯕ ꯍꯥꯏꯗꯤ 0ꯅ ꯂꯣꯏꯕꯗꯣ꯫ ꯑꯦꯛꯖꯥꯝꯄꯜ ꯍꯥꯏꯕꯗ 10ꯒꯨꯝꯕ, 20ꯒꯨꯝꯕ, 1000ꯒꯨꯝꯕ, ꯃꯌꯥꯝꯁꯦ ꯅꯠꯇ꯭ꯔꯥ? ꯑꯗꯨꯒ ꯌꯥꯝ ꯃꯔꯨ ꯑꯣꯏꯁꯦ 11 ꯍꯦꯟ ꯌꯥꯕꯒꯤ ꯅꯤꯌꯣꯝꯁꯦ ꯃꯔꯨ ꯑꯣꯏ꯫ ꯑꯦꯅꯤ ꯅꯝꯕꯔ ꯑꯃ 11 ꯍꯦꯟ ꯌꯥꯕ꯭ꯔꯥ ꯍꯥꯏꯁꯦ ꯀꯃꯥꯏꯅ ꯆꯦꯛ ꯇꯧ? How to check? 11ꯅ ꯍꯦꯟꯕ ꯌꯥꯕ꯭ꯔꯥ ꯍꯥꯏꯁꯦ ꯀꯃꯥꯏꯅ ꯆꯦꯛ ꯇꯧꯅꯤ? 11 ꯍꯦꯟ ꯌꯥꯕ꯭ꯔꯥ ꯍꯥꯏꯗꯤ ꯅꯝꯕꯔꯁꯦ ꯄꯤꯔꯝꯃꯦꯕ ꯁꯨꯃꯥꯏꯅ 2, 3, 5, 6, 7꯫ ꯗꯥꯏꯔꯦꯛ ꯌꯦꯟꯒꯅꯣꯕ꯫ ꯍꯤꯠ ꯑꯦꯟ ꯇ꯭ꯔꯥꯌꯦꯜ ꯇꯧꯕꯁꯨ ꯌꯥꯏꯀꯣ ꯃꯌꯥꯝ꯫ ꯑꯩꯈꯣꯏꯗꯤ ꯍꯤꯠ ꯑꯦꯟ ꯇ꯭ꯔꯥꯌꯦꯜꯒ ꯑꯗꯨꯝ ꯇꯧꯒꯜꯂꯤ꯫ ꯑꯗꯣ ꯃꯦꯊꯠꯁ ꯑꯅꯤꯃꯛ ꯈꯪꯉꯨ꯫ ꯍꯤꯠ ꯑꯦꯟ ꯇ꯭ꯔꯥꯌꯦꯜ ꯍꯥꯏꯗꯤ 11 ꯍꯦꯜꯂꯦ, ꯑꯍꯥꯟꯕꯗ 22 ꯆꯠꯂꯦ, ꯃꯊꯪꯗ 11 ꯆꯠꯂꯦ, 40, 40, 27, ꯁꯤ 5 ꯂꯦꯝꯃꯤ, ꯔꯤꯃꯦꯟꯗꯔ 5 ꯂꯦꯝꯃꯤ꯫ ꯌꯦꯟ ꯌꯥꯗꯦ 11ꯅ꯫ ꯑꯩꯈꯣꯏꯗꯤ ꯔꯤꯃꯦꯟꯗꯔ ꯁꯤ ꯑꯩꯈꯣꯏ ꯃꯥꯏꯟ ꯀꯥꯜꯀꯨꯂꯦꯁꯟ ꯉꯝꯕ ꯑꯩꯈꯣꯏꯗꯤ ꯊꯨꯏꯕ ꯀꯣ꯫ ꯅꯣꯏ ꯃꯥꯏꯟ ꯀꯥꯜꯀꯨꯂꯦꯁꯟ ꯉꯝꯗ ꯊꯨꯔꯣꯏ꯫ ꯌꯦꯡꯉꯨꯅꯦ, ꯁꯤ 11 ꯍꯦꯟ ꯌꯥꯕ꯭ꯔꯥ ꯆꯦꯛ ꯇꯧꯕꯒꯤ ꯅꯤꯌꯣꯝꯁꯦ ꯀꯩꯅꯣ ꯍꯥꯏꯕ ꯃꯇꯝꯗ, ꯄꯤꯔꯝꯃꯤꯕ ꯅꯝꯕꯔꯗꯣ, ꯃꯥꯒꯤ ꯄꯤꯔꯝꯃꯤꯕ ꯅꯝꯕꯔꯗꯨ ꯑꯃꯃꯝ ꯀꯥꯜꯂꯒ ꯂꯩꯕꯁꯤꯡ ꯒ꯭ꯔꯨꯞ ꯁꯦꯝꯃꯨ꯫ 2ꯒ 5ꯀ 7ꯒ ꯀꯌꯥ ꯇꯥꯔꯦ? 14꯫ 5 ꯇꯔꯦꯠꯀ 12, 3ꯗ 14꯫ 3ꯒ 6ꯀꯗꯤ ꯀꯌꯥ ꯇꯥꯔꯦ? 9꯫ ꯒ꯭ꯔꯨꯞ ꯑꯅꯤꯅꯤꯀꯣ ꯁꯦꯝꯃꯤꯁꯦ꯫ ꯑꯃꯃꯝ ꯀꯥꯜꯂꯒ ꯂꯩꯕꯁꯤꯡꯒꯤ ꯒ꯭ꯔꯨꯞ ꯑꯃ, ꯂꯦꯝꯍꯧꯔꯤꯕ 3ꯒ 6ꯀ ꯒ꯭ꯔꯨꯞ ꯑꯃ꯫ ꯃꯣꯏ ꯇꯤꯁꯤꯟꯅꯔꯦ 9, ꯁꯤꯒꯤ ꯇꯤꯁꯤꯟꯅꯔꯦ 14꯫ ꯑꯅꯤꯒꯤ ꯗꯤꯐꯔꯦꯟꯁ ꯈꯥꯏꯗꯣꯛꯅꯧ꯫ ꯗꯤꯐꯔꯦꯟꯁ ꯍꯥꯏꯕꯗꯤ ꯈꯥꯏꯗꯣꯛꯅꯕ ꯐꯣꯜꯅꯤ꯫ ꯀꯌꯥ ꯇꯥꯔꯦ? 14ꯒ 9 ꯈꯥꯏꯗꯣꯛꯅꯔꯗꯤ ꯃꯌꯥꯝ 5 ꯇꯥꯔꯦ꯫ ꯗꯤꯐꯔꯦꯟꯁꯁꯤ ꯀꯩꯗꯧꯔꯦ? 11 ꯍꯦꯟ ꯌꯥꯝ ꯃꯁꯤꯡ ꯅꯠꯇꯦ꯫ ꯇꯥꯔꯛꯏꯕ ꯁꯤꯒꯤ ꯗꯤꯐꯔꯦꯟꯁ 5ꯁꯦ, ꯁꯤ ꯑꯗꯨꯝ ꯔꯤꯃꯦꯟꯗꯔ ꯑꯣꯏꯔꯗꯧꯅꯤ꯫ ꯗꯤꯐꯔꯦꯟꯁꯁꯤꯅ 0 ꯑꯣꯏꯔꯝꯃꯕ, 11 ꯍꯦꯟ ꯌꯥꯔꯦ꯫ ꯗꯤꯐꯔꯦꯟꯁꯁꯤꯅ 11 ꯑꯣꯏꯔꯝꯃꯕ, 11 ꯍꯦꯟ ꯌꯥꯔꯦ꯫ ꯗꯤꯐꯔꯦꯟꯁꯁꯤꯅ 22 ꯑꯣꯏꯔꯝꯃꯕ, 11 ꯍꯦꯟ ꯌꯥꯔꯦ꯫ ꯍꯥꯏꯗꯤ ꯁꯤꯒꯤ ꯑꯅꯤꯒꯤ ꯈꯦꯠꯅꯕ ꯐꯣꯜꯁꯦ 11 ꯍꯦꯟ ꯌꯥꯕ ꯃꯁꯤꯡ 0ꯒꯨꯝꯕ, 11ꯒꯨꯝꯕ, 22ꯒꯨꯝꯕ ꯇꯥꯕ ꯗꯔꯀꯥꯔ ꯑꯣꯏ ꯍꯥꯏꯕꯅꯤ꯫ ꯑꯟꯗꯔꯁꯇꯦꯟ ꯇꯧꯔꯤꯀꯣ? ꯇꯧꯋꯦ, ꯁꯥꯔ꯫ ꯌꯦꯁ꯫ ꯌꯥꯔꯦ, ꯑꯗꯨꯗꯤ ꯁꯤꯐꯥꯎꯗꯅꯤ ꯃꯆꯪ ꯑꯣꯏꯕꯗꯤ, ꯑꯗꯨꯒ ꯍꯧꯖꯤꯛ ꯑꯇꯣꯞꯄ ꯃꯌꯥꯝ ꯑꯃ ꯇꯣꯉꯥꯟ ꯇꯣꯉꯥꯟꯕ ꯃꯁꯤꯡ ꯑꯆꯧ ꯑꯆꯧꯕ ꯄꯤꯔꯝꯕꯒꯤ ꯑꯃꯨꯛ ꯍꯥꯏꯒꯦꯀꯣ꯫ ꯍꯧꯖꯤꯛ ꯇꯥꯛꯇꯣꯏꯁꯦ ꯌꯥꯝ ꯃꯔꯨ ꯑꯣꯏꯕꯅꯤꯀꯣ, ꯑꯥꯏꯁꯦꯛ ꯋꯤꯜꯁꯟꯒꯤ ꯆꯦꯞꯇꯔꯗꯁꯨ꯫ ꯑꯩ ꯍꯧꯖꯤꯛꯁꯤ ꯆꯦꯞꯇꯔ ꯅꯥꯏꯅ ꯇꯥꯛꯑꯔꯣꯏꯗꯕ, ꯇꯣꯄꯤꯛꯇ ꯕꯦꯁ ꯇꯧꯔ ꯂꯥꯏꯔꯤꯛ ꯇꯥꯛꯑꯕꯅꯤꯀꯣ꯫ ꯇꯣꯄꯤꯛ ꯕꯦꯁꯅꯦ ꯑꯩꯅ ꯊꯤꯑꯣꯔꯤ ꯇꯥꯛꯈꯠꯂꯛꯏꯁꯦ, ꯑꯗꯨꯒ ꯀꯣꯏꯁꯟꯗ ꯈꯔ ꯈꯔ ꯃꯤꯛꯁ ꯅꯩꯅꯕ ꯍꯧꯔꯅꯤ꯫ ꯉꯁꯤ ꯅꯩꯅꯗꯣꯏ ꯀꯣꯏꯁꯟꯗꯨꯁꯨ ꯑꯩ ꯃꯤꯛꯁꯅꯤ, ꯃꯤꯛꯁ 10 ꯀꯣꯏꯁꯟꯒꯨꯝꯕ ꯅꯩꯅꯅꯤꯀꯣ꯫ ꯅꯩꯅꯗꯣꯏ ꯀꯣꯏꯁꯟꯁꯦ ꯅꯝꯕꯔ ꯁꯤꯁꯇꯦꯝ, ꯑꯥꯏꯁꯦꯛ ꯋꯤꯜꯁꯟ ꯆꯦꯞꯇꯔ ꯑꯅꯤ ꯑꯍꯨꯝ, ꯑꯍꯥꯟꯕꯒꯤ ꯑꯅꯤ ꯑꯍꯨꯝ ꯀꯣ, ꯈꯔ ꯂꯥꯏꯕ ꯀꯣ, ꯑꯗꯒꯤ ꯁꯤꯝꯄ꯭ꯂꯤꯐꯤꯀꯦꯁꯟ ꯍꯥꯏꯐꯦꯠ ꯌꯥꯎꯏ, ꯑꯗꯒꯤ ꯔꯦꯁꯤꯌꯣ ꯌꯥꯎꯏ꯫ ꯁꯨꯝ ꯑꯍꯥꯟꯕꯒꯤ ꯑꯔꯥꯏ ꯑꯔꯥꯏꯕ ꯁꯨꯝ ꯃꯥꯔꯛ ꯂꯧ ꯌꯥꯕ ꯈꯔ ꯍꯧꯔꯝꯃꯤ꯫ ꯆꯦꯞꯇꯔ ꯑꯃꯗ ꯁꯨꯝ ꯇꯧ ꯂꯩꯔꯒꯅꯦ, ꯆꯦꯞꯇꯔ ꯑꯃ ꯍꯥꯏꯁꯦ ꯀꯣꯏꯁꯟ ꯑꯃꯗꯤ ꯍꯦꯟꯅ ꯂꯥꯛꯑꯣꯏꯕ, ꯑꯅꯤ ꯂꯥꯛꯄ ꯆꯦꯞꯇꯔꯁꯨ ꯌꯥꯎꯋꯦꯕ꯫ ꯑꯗꯨꯅ ꯆꯦꯞꯇꯔ ꯑꯍꯨꯝ ꯃꯔꯤ ꯃꯤꯛꯁ ꯇꯧꯔ ꯇꯥꯛꯑꯒꯗꯤ ꯅꯣꯡꯃꯗ ꯃꯥꯔꯛ 5-6ꯀꯤ ꯚꯦꯂꯨ ꯅꯪ ꯂꯔꯟ ꯇꯧꯕ ꯐꯪꯒꯅꯤ ꯍꯥꯏꯕꯅꯤꯗ꯫ ꯄ꯭ꯂꯥꯟꯅꯦ ꯁꯤ, ꯁ꯭ꯇꯗꯤ ꯄ꯭ꯂꯥꯟꯅꯦ ꯑꯩꯈꯣꯏꯅ ꯁꯦꯝꯃꯤꯁꯤꯀꯣ, ꯇꯤꯆꯤꯡ ꯄ꯭ꯂꯥꯟ ꯍꯥꯏꯇꯥꯔꯦ꯫ ꯌꯥꯔꯦ, ꯑꯣꯀꯦ꯫ ꯍꯧꯖꯤꯛꯇꯤ ꯄꯣꯏꯟꯗ ꯂꯥꯛꯀꯦ꯫ 10 ꯐꯥꯎ 11ꯅ ꯍꯦꯟꯕ ꯌꯥꯕ ꯃꯁꯤꯡ ꯈꯪꯈ꯭ꯔꯦ, ꯑꯗꯨꯗꯤ 6ꯅ ꯍꯦꯟ ꯌꯥꯕ ꯅꯝꯕꯔ, 12ꯅ ꯍꯦꯟ ꯌꯥꯕ ꯅꯝꯕꯔ, 14ꯅ ꯍꯦꯟ ꯌꯥꯕ ꯅꯝꯕꯔ ꯀꯣ, ꯁꯨꯃꯥꯏꯅ ꯇꯧꯗꯅ 72ꯅ ꯍꯦꯟ ꯌꯥꯕ ꯅꯝꯕꯔ ꯈꯔ ꯑꯃ ꯆꯥꯎꯈꯠꯂꯛꯏꯅꯤꯀꯣ꯫ 88ꯅ ꯍꯦꯟ ꯌꯥꯕ ꯅꯝꯕꯔ, 225ꯅ ꯍꯦꯟ ꯌꯥꯕ ꯅꯝꯕꯔ, ꯃꯈꯣꯏꯁꯦ ꯀꯃꯥꯏꯅ ꯇꯧꯔꯒ, ꯃꯈꯣꯏꯅ ꯍꯦꯟ ꯌꯥꯕ ꯅꯤꯌꯣꯝꯗꯤ ꯂꯩꯇꯕ꯭ꯔꯥ ꯍꯥꯏꯕ ꯄꯣꯠ ꯑꯃ ꯂꯥꯛꯀꯅꯦꯕ꯫ 6ꯅ ꯍꯦꯟ ꯌꯥꯕ ꯅꯝꯕꯔ ꯍꯥꯏꯕꯁꯦ ꯃꯌꯥꯝ ꯀꯅꯥꯅ ꯍꯦꯟ ꯌꯥꯕ ꯅꯝꯕꯔꯅꯣ? 6ꯅ ꯍꯦꯟ ꯌꯥꯕ ꯅꯤꯌꯣꯝꯁꯦ ꯀꯅꯥꯅ ꯍꯦꯟ ꯌꯥꯕꯅꯣ ꯍꯥꯏ ꯇꯥꯔꯒꯗꯤ ꯁꯨꯃꯥꯏꯅ ꯅꯤꯌꯣꯝ ꯑꯃ ꯂꯩ꯫ 6 ꯍꯥꯏꯕꯁꯦ ꯄꯨꯔꯤꯅꯕꯗ 6 ꯇꯥꯕ, 2ꯒ 3ꯒ ꯄꯨꯔꯤꯅꯕꯗ 6 ꯇꯥꯏꯕ꯫ ꯑꯗꯨꯒ 2 ꯑꯃꯁꯨꯡ 3ꯁꯦ ICF 1 ꯇꯥꯕ ꯅꯝꯕꯔ ꯖꯨꯔꯥꯅꯦꯕ꯫ ꯁꯨꯃꯥꯏꯅ ICF 1 ꯇꯥꯔꯗꯤ ꯃꯈꯣꯏꯁꯦ ꯀꯔꯤ ꯀꯧꯋꯦꯕ? ꯀꯣ ꯄ꯭ꯔꯥꯏꯝ ꯅꯝꯕꯔ ꯀꯧꯋꯦꯕ꯫ ICF ꯍꯥꯏꯗꯤ ꯀꯃꯟ ꯐꯦꯛꯇꯔ ꯂꯩꯇꯕ ꯍꯥꯏꯇꯥꯔꯦ, 1 ꯅꯠꯇꯅ꯫ ꯀꯣ ꯄ꯭ꯔꯥꯏꯝ ꯅꯝꯕꯔꯁ ꯑꯣꯏꯔꯦ꯫ ꯁꯨꯃꯥꯏꯅ 2 ꯑꯃꯁꯨꯡ 3 ꯍꯥꯏꯕꯁꯦ ICF 1 ꯑꯣꯏ, ꯀꯣ ꯄ꯭ꯔꯥꯏꯝ ꯅꯝꯕꯔ ꯀꯧꯔꯦ꯫ ꯑꯗꯨ ꯇꯥꯔꯗꯤ ꯃꯈꯣꯏ LCM ꯄꯨꯊꯣꯛꯀꯦ ꯍꯥꯏ ꯇꯥꯔꯒꯗꯤ ꯃꯕꯥꯅꯤ ꯄꯨꯔꯤꯅꯒꯅꯦꯕ, 6 ꯇꯥꯔꯦ꯫ ꯑꯗꯨ ꯇꯥꯔꯗꯤ 6ꯁꯤ ꯀꯅꯥꯒꯤ LCM ꯇꯥꯔꯦ? 2 ꯑꯃꯁꯨꯡ 3ꯒꯤ LCM ꯇꯥꯔꯦ꯫ ꯑꯗꯨꯗꯤ ꯑꯩꯅ ꯍꯥꯏꯅꯤꯡꯉꯤ ꯄꯣꯏꯟꯁꯤ ꯑꯩ ꯌꯧꯁꯤꯜꯂꯛꯑꯒꯦ꯫ ꯀꯔꯤ ꯄꯣꯏꯟ ꯑꯣꯏꯅ ꯍꯥꯏꯅꯤꯡꯉꯤ ꯍꯥꯏ ꯇꯥꯔꯒꯗꯤ, 2 ꯑꯃꯁꯨꯡ 3ꯒꯤ LCMꯁꯦ 6ꯅꯦꯕ꯫ ꯀꯩꯗꯧꯕꯒꯤ ꯃꯕꯥꯅꯤ ꯄꯨꯔꯤꯅꯔꯒ LCM ꯄꯨꯊꯣꯛꯏꯅꯣ ꯍꯥꯏ ꯇꯥꯔꯗꯤ, ꯀꯣ ꯄ꯭ꯔꯥꯏꯝ ꯑꯣꯏꯅꯕ ꯅꯝꯕꯔ ꯑꯅꯤ ꯂꯩꯔꯝꯃꯗꯤ LCMꯁꯦ ꯄꯨꯔꯤꯅꯔꯒ ꯄꯨꯊꯣꯛꯀꯅꯤ꯫ ꯄꯨꯔꯤꯅꯕ ꯐꯣꯜꯗꯨꯅ LCM ꯑꯗꯨꯝ ꯑꯣꯏꯖꯩ ꯍꯥꯏꯕꯁꯤꯃ ꯀꯥꯎꯔꯅꯨ, ꯁꯤ ꯚꯥꯞ ꯄꯨꯁꯤꯀꯣ꯫ ꯃꯁꯤꯡ ꯑꯅꯤꯁꯤ ICF 1 ꯑꯣꯏꯔꯕ ꯀꯣ ꯄ꯭ꯔꯥꯏꯝ ꯅꯝꯕꯔ ꯀꯧꯔꯦ꯫ ꯑꯗꯨ ꯇꯥꯔꯗꯤ LCM ꯄꯨꯊꯣꯛꯑꯣ ꯍꯥꯏꯔꯗꯤ ꯄꯨꯔꯤꯅꯔ ꯑꯗꯨꯝ ꯇꯣꯛꯑꯣ ꯍꯥꯏꯕꯅꯦ꯫ ꯁꯄꯣꯁ 4 ꯑꯃꯁꯨꯡ 7 ꯍꯥꯏꯕ ꯃꯁꯤꯡꯁꯦ ICF 1 ꯇꯥꯗꯣꯏꯅꯤ ꯀꯣ꯫ ICF 1 ꯇꯥꯔꯗꯤ ꯃꯕꯥꯅꯤ LCMꯗꯤ ꯄꯨꯔꯤꯅꯔꯒ 20 ꯑꯁꯤꯅ LCM ꯑꯣꯏꯅꯤ꯫ ꯁꯤ ꯀꯥꯎꯒꯅꯨ꯫ ꯑꯦꯛꯖꯥꯝꯄꯜꯅꯦ ꯑꯩꯅ ꯍꯥꯏꯁꯦ, ꯒ꯭ꯌꯥꯟ ꯇꯥꯏꯀꯣ? ꯍꯪꯉꯤꯅꯦ ꯁꯤ꯫ ꯁꯤ ꯃꯇꯥꯡ ꯆꯥꯅ ꯀꯣꯏꯁꯟ ꯑꯃ SSC GDꯗ ꯍꯪꯕ ꯑꯔꯥꯏꯕ ꯀꯣꯏꯁꯟ ꯑꯃ ꯅꯤꯡꯁꯤꯡꯉꯛꯑꯦ, ꯇꯥꯝꯒꯦ꯫ ꯁꯨꯃꯥꯏꯅ ꯍꯥꯏ, ꯃꯁꯤꯡ ꯑꯅꯤꯒꯤ ꯄ꯭ꯔꯗꯛ ꯑꯣꯐ ꯇꯨ ꯅꯝꯕꯔꯁꯦ, ꯃꯁꯤꯡ ꯑꯅꯤ, ꯏꯁꯝ ꯁꯝꯅ ꯆꯤꯟꯅ ꯍꯥꯏꯔꯛꯏꯒꯦꯀꯣ꯫ ꯃꯁꯤꯡ ꯑꯅꯤ ꯄꯨꯔꯤꯅꯕꯗ ꯃꯥꯅ ꯍꯥꯏꯔꯤꯁꯦ ꯁꯨꯃꯥꯏꯅ ꯍꯥꯏꯔꯛꯑꯦꯕꯀꯣ, 221 ꯇꯥꯔꯦ ꯍꯥꯏꯔꯁꯦ꯫ ꯃꯁꯤꯡ ꯑꯅꯤ ꯄꯨꯔꯤꯅꯕꯗ 221 ꯇꯥꯔꯦ ꯍꯥꯏꯔꯦ꯫ ꯒ꯭ꯌꯥꯟ ꯇꯥꯕ꯭ꯔꯥ ꯍꯥꯏꯁꯦ? ꯃꯁꯤꯡ ꯑꯅꯤ ꯄꯨꯔꯤꯅꯕꯗ 221 ꯇꯥꯔꯦ꯫ ꯍꯥꯏꯔꯤꯕ ICF of ꯃꯁꯤꯡ ꯑꯅꯤꯗꯣ, ICF of ꯍꯧꯖꯤꯛꯀꯤ ꯇꯨ ꯅꯝꯕꯔꯁꯇꯣ 1ꯅꯦꯕ꯫ Therefore, LCM equal to what? ꯀꯣꯏꯁꯟꯁꯤ ꯒ꯭ꯌꯥꯟ ꯇꯥꯏꯀꯣ? ꯑꯃꯨꯛꯀ ꯍꯟꯒꯦ꯫ ꯃꯁꯤꯡ ꯑꯅꯤ ꯄꯨꯔꯤꯅꯕ ꯐꯣꯜ ꯄꯤꯔꯝꯃꯦ꯫ ꯃꯁꯤꯡ ꯑꯅꯤ ꯂꯩ, ꯃꯕꯥꯅꯤ ꯄꯨꯔꯤꯅꯉꯥꯏꯗ 221 ꯇꯥꯏ꯫ ꯍꯥꯏꯔꯤꯕ ꯃꯁꯤꯡ ꯑꯅꯤꯗꯨ ICFꯅ 1 ꯇꯥꯏ꯫ ꯑꯗꯨꯗꯤ ꯃꯕꯥꯅꯤ LCM ꯀꯅꯥꯅꯣ? ꯅꯝꯕꯔ ꯑꯅꯤꯗꯨꯒꯤ ICFꯇꯨ 1 ꯇꯥꯔꯦ꯫ ICF 1 ꯇꯥꯔ ꯇꯥꯔꯒꯗꯤ ꯃꯕꯥꯅꯤꯒꯤ ꯄꯨꯔꯤꯅꯕ ꯐꯣꯜꯗ ꯑꯗꯨꯝ LCM ꯑꯣꯏꯖꯅꯤ꯫ ꯑꯗꯨ ꯑꯣꯞꯁꯟꯗ 221 ꯑꯗꯨꯝ ꯇꯥꯔꯅꯤ꯫ ꯁꯤ ꯑꯗꯨꯝ ꯀꯣꯏꯁꯟ ꯍꯪꯈ꯭ꯔꯕꯅꯤꯀꯣ꯫ ꯑꯗꯨꯅ ꯀꯟꯁꯦꯞꯁꯤ ꯈꯪꯉꯣꯕ, ꯇꯥꯛꯏ ꯇꯥꯛꯏꯕ ꯀꯟꯁꯦꯞꯁꯤ ꯀꯣꯏꯁꯟ ꯂꯥꯛꯏꯗꯣ ꯑꯩꯅ ꯁꯤ ꯀꯣꯏꯁꯟꯗꯨ, ꯀꯣꯏꯁꯟ ꯑꯩꯅ ꯂꯥꯏꯔꯤꯛꯀ ꯐꯣꯡꯗꯅ ꯇꯧꯔꯛꯏꯃꯤꯅ, ꯀꯣꯏꯁꯟ ꯅꯨꯡꯁꯟ ꯁꯤ ꯍꯪꯉꯤꯗꯨ ꯆꯤꯟꯐꯥ ꯄꯨꯔꯃꯤꯅ ꯐꯠ ꯂꯥꯎ ꯄꯜꯂꯛꯏꯁꯦ ꯑꯗꯨꯏꯅꯦꯕꯀꯣ꯫ ꯒ꯭ꯌꯥꯟ ꯇꯥꯔꯦ? ꯑꯩ ꯍꯧꯖꯤꯛꯀꯤꯗꯨꯗ ꯄꯣꯏꯟꯗ ꯂꯥꯛꯀꯦ꯫ 2 ꯑꯃꯁꯨꯡ 3 ꯄꯨꯔꯤꯅꯔꯒ 6 ꯇꯥꯏ, ꯃꯕꯥꯅꯤ ICF 1 ꯑꯣꯏꯕꯅꯤꯅ ꯀꯣꯄ꯭ꯔꯥꯏꯝ ꯅꯝꯕꯔ ꯀꯧꯔꯦ ꯍꯥꯏꯔꯦ꯫ ꯑꯗꯨꯗꯤ ꯃꯕꯥꯅꯤꯒꯤ LCM ꯄꯨꯊꯣꯛꯄꯗ ꯄꯨꯔꯤꯅꯅꯤ ꯍꯥꯏꯕꯅꯦ꯫ ꯑꯗꯨꯗꯤ 2 ꯑꯃꯁꯨꯡ 3ꯒꯤ LCMꯁꯤ 6ꯅꯤ, ꯃꯕꯥꯅꯤ LCM 6ꯅꯤ꯫ 6ꯅ ꯌꯦꯟꯕ ꯌꯥꯕ ꯅꯝꯕꯔ ꯈꯨꯗꯤꯡꯃꯛꯁꯦ, ꯃꯕꯥꯅꯤꯒꯤ LCM ꯑꯣꯏꯔꯤꯕ, LCMꯅ ꯌꯦꯟꯕ ꯌꯥꯕ ꯅꯝꯕꯔ ꯈꯨꯗꯤꯡꯃꯛꯁꯦ ꯅꯝꯕꯔ ꯑꯅꯤꯗꯨꯅꯁꯨ ꯌꯦꯟ ꯌꯥꯅꯤ, ꯂꯣꯏꯕ ꯅꯥꯏꯗꯦ꯫ 2 ꯑꯃꯁꯨꯡ 3ꯒꯤ LCMꯁꯦ 6ꯅꯤ꯫ ꯑꯗꯨ ꯇꯥꯔꯗꯤ ꯃꯈꯣꯏꯒꯤ LCM ꯑꯣꯏꯔꯤꯕ 6ꯅ ꯌꯦꯟꯕ ꯌꯥꯕ ꯅꯝꯕꯔꯁꯦ 2ꯅꯁꯨ ꯌꯦꯟ ꯌꯥꯅꯤ, 3ꯅꯁꯨ ꯌꯥꯅꯤ, 2ꯅꯁꯨ ꯌꯥꯅꯤ, 3ꯅꯁꯨ ꯌꯥꯅꯤ꯫ ꯁꯤ ꯅꯤꯌꯣꯝꯅꯦꯕ꯫ ꯁꯤ ꯅꯤꯌꯣꯝꯁꯤꯃꯁꯨ ꯈꯪꯖꯤꯜꯂꯣ꯫ ꯑꯗꯨ ꯇꯥꯔꯒꯗꯤ 6ꯅ ꯌꯦꯟ ꯌꯥꯕ ꯅꯝꯕꯔꯁꯤ 2 ꯑꯃꯁꯨꯡ 3ꯅ ꯌꯦꯟ ꯌꯥꯏ꯫ ꯑꯗꯨꯅ ꯇꯥꯛꯄꯗꯤ 6ꯅ ꯌꯦꯟ ꯌꯥꯕ ꯅꯝꯕꯔꯁꯤ 2 ꯑꯃꯁꯨꯡ 3 ꯑꯅꯤꯃꯛꯅ ꯌꯦꯟ ꯌꯥꯕ ꯅꯝꯕꯔ ꯊꯤꯌꯨ ꯍꯥꯏꯕꯅꯦ꯫ ꯅꯤꯌꯣꯝꯗ ꯑꯗꯨ ꯂꯥꯛꯏꯗꯅ꯫ ꯁꯄꯣꯁ ꯑꯦꯛꯖꯥꯝꯄꯜ ꯑꯃ ꯄꯤꯁꯦꯕ꯫ 20ꯒ 2 ꯍꯥꯏꯔꯦ꯫ ꯁꯤ 2ꯅꯗꯤ ꯌꯦꯟ ꯌꯥꯏ, 3ꯅꯗꯤ ꯌꯦꯟ ꯌꯥꯕ꯭ꯔꯥ? ꯌꯥꯗꯦ꯫ ꯑꯗꯨ ꯁꯤ 6ꯅ ꯌꯦꯟ ꯌꯥꯔꯝꯃꯣꯏꯕ꯫ 24 ꯍꯥꯏꯔꯦ, 2ꯅ ꯌꯦꯟ ꯌꯥꯔꯦ, 3ꯅꯁꯨ ꯌꯦꯟ ꯌꯥꯔꯦ, ꯑꯅꯤꯃꯛꯅ ꯌꯦꯟ ꯌꯥꯔꯕꯅꯤꯅ 6ꯅꯁꯨ ꯌꯦꯟ ꯌꯥꯔꯝꯒꯅꯦꯕ꯫ ꯍꯩꯅꯤꯀꯣ? ꯁꯨꯃꯥꯏꯅ ꯇꯧꯗꯅ꯫ ꯃꯌꯥꯝ ꯒ꯭ꯌꯥꯟ ꯇꯥꯔꯤꯕ ꯅꯠꯇ꯭ꯔꯣ ꯁꯤꯕꯣ? ꯑꯦꯛꯖꯥꯝꯄꯜ ꯄꯤꯔꯤꯁꯤ ꯒ꯭ꯌꯥꯟ ꯇꯥꯏꯀꯣ? ꯇꯥꯏ, ꯁꯥꯔ꯫ ꯈꯔ ꯊꯨꯖꯤꯟꯕ ꯌꯥꯔꯦ, ꯊꯨꯔꯛꯑꯒꯦꯀꯣ, ꯍꯩꯔꯛꯑꯃꯤꯅ꯫ 12 ꯌꯦꯟ ꯌꯥꯕ ꯅꯝꯕꯔꯗꯤ ꯀꯩꯗꯧꯅꯤ? ꯑꯗꯨꯃꯥꯏꯅ ꯇꯧꯗꯅ ꯄꯨꯔꯤꯅꯕꯗꯗꯤ 12 ꯇꯥꯕ, ꯄꯨꯔꯤꯅꯕꯗꯗꯤ 12 ꯇꯥꯕꯀꯣ, ꯑꯗꯨꯒ ICFꯅ 1 ꯑꯣꯏꯕ ꯖꯨꯔꯥꯅꯦ ꯊꯤꯔꯤꯁꯤ꯫ ꯑꯗꯨꯗꯤ 1ꯒ 12ꯀꯗꯤ ꯌꯥꯗꯕ꯭ꯔꯥ ꯅꯣꯏꯅ ꯍꯪꯉꯛꯀꯗꯣꯏꯁꯤ? 1ꯒ 12ꯀꯗꯤ ICFꯁꯤ 1 ꯇꯥꯅꯤ, ꯃꯕꯥꯅꯤꯁꯨ ꯀꯣꯄ꯭ꯔꯥꯏꯝ ꯑꯣꯏ, ꯃꯕꯥꯅꯤ ꯄꯨꯔꯤꯅꯉꯥꯏꯗꯅ 12 ꯇꯥꯏ꯫ ꯑꯗꯨꯕꯨ ꯃꯁꯤꯡ ꯃꯁꯥꯃꯛ ꯌꯥꯎꯔꯗꯤ ꯑꯃꯍꯥ ꯇꯥꯗ꯭ꯔꯣ? 1 ꯑꯃꯁꯨꯡ 12 ꯑꯅꯤꯃꯛꯅ ꯌꯦꯟ ꯌꯥꯅꯕꯗꯨ 12ꯅ ꯌꯦꯟ ꯌꯥꯏ, ꯑꯗꯨꯗꯤ ꯌꯥꯕ꯭ꯔꯥꯅꯦ? ꯀꯩ ꯀꯥꯟꯅꯔꯤ? ꯑꯪꯀꯗꯨ ꯂꯥꯏꯊꯣꯛꯍꯜꯂꯛꯇꯦꯕ, ꯌꯥꯗꯕꯗꯤ ꯅꯠꯇꯦꯕ, ꯑꯗꯨꯒꯤꯅꯦꯕ ꯃꯥ ꯁꯤꯟꯅꯗ꯭ꯔꯤꯁꯤ꯫ 14 ꯌꯦꯟ ꯌꯥꯕ꯭ꯔꯥ ꯆꯦꯛ ꯇꯧꯒꯦ ꯍꯥꯏꯔꯗꯤ 2 ꯑꯃꯁꯨꯡ 7 ꯌꯦꯟ ꯌꯥꯕ ꯊꯤꯌꯨ꯫ ꯃꯔꯝ ꯀꯩꯒꯤꯅꯣ ꯈꯪꯕ꯭ꯔꯥ? ꯉꯁꯥꯏꯗꯨ ꯆꯞ ꯃꯥꯟꯅꯩꯀꯣ ꯁꯦ꯫ ꯃꯕꯥꯅꯤ ICF 1 ꯑꯣꯏ, ꯑꯗꯨ ꯇꯥꯔꯗꯤ ꯄꯨꯔꯤꯅꯔꯀꯥꯟꯗ ꯃꯕꯥꯅꯤꯒꯤ ꯐꯣꯜꯁꯤ 14ꯅꯤ, ꯃꯕꯥꯅꯤ LCMꯅꯤꯀꯣ꯫ ꯑꯗꯨꯗꯤ ꯃꯈꯣꯏꯒꯤ LCM 14 ꯌꯦꯟ ꯌꯥꯕ ꯅꯝꯕꯔ ꯍꯥꯏꯁꯦ 2 ꯑꯃꯁꯨꯡ 7 ꯑꯅꯤꯃꯛꯁꯨ ꯌꯦꯟ ꯌꯥꯅꯤ꯫ ꯍꯥꯏꯕꯗꯤ 2ꯒ 7 ꯌꯦꯟ ꯌꯥꯕ ꯅꯝꯕꯔꯗꯨ 14 ꯌꯦꯟ ꯌꯥꯅꯤ꯫ ꯑꯗꯨꯃꯥꯏꯅ 72ꯒꯁꯤ SSC GDꯗ ꯍꯪꯈ꯭ꯔꯦ, ꯁꯤ ꯍꯪꯈ꯭ꯔꯦ, ꯁꯤ ꯍꯪꯈ꯭ꯔꯦ꯫ ꯑꯩꯅ ꯂꯥꯏꯔꯤꯛ ꯇꯥꯛꯂꯛꯄꯗ ꯁꯤ ꯍꯪꯈ꯭ꯔꯦ, ꯑꯗꯨ ꯍꯪꯈ꯭ꯔꯦ ꯍꯥꯏꯔ ꯇꯥꯛꯏꯁꯦ ꯑꯇꯣꯞꯄ ꯑꯣꯖꯥꯅ ꯄꯥꯛ ꯉꯝꯃꯣꯏꯗꯣꯏꯅꯤꯀꯣ꯫ ꯀꯣꯏꯁꯟ ꯅꯩꯅꯗꯕꯅꯤꯅ, ꯑꯩꯈꯣꯏ ꯅꯩꯅꯕꯩꯅꯦ꯫ ꯁꯤꯒꯤ ꯑꯦꯛꯁꯄꯤꯔꯤꯌꯦꯟꯁꯇꯨ ꯂꯧꯍꯧ ꯍꯥꯏꯕ ꯋꯥꯅꯤꯗ꯫ ꯑꯪꯀ ꯑꯃꯗꯤ ꯅꯣꯏ ꯂꯩꯀꯥꯏ ꯈꯨꯟ ꯑꯩꯉꯣꯟꯗ ꯍꯦꯟꯅ ꯍꯩꯕ ꯂꯩꯔꯝꯕꯁꯨ ꯌꯥꯏꯀꯣ꯫ ꯑꯗꯨꯕꯨ ꯑꯪꯀ ꯍꯩꯔꯁꯨ ꯁꯣꯔꯠꯀꯠꯇꯤ ꯑꯩꯈꯣꯏꯗꯤ ꯍꯦꯜꯂꯔꯣꯏꯀꯣ꯫ ꯁꯣꯔꯠꯀꯠꯁꯦ ꯑꯩꯈꯣꯏ ꯐꯖꯅ ꯑꯗꯨꯝ ꯊꯥꯗꯔꯒ ꯂꯩꯔꯝꯃꯤ ꯀꯣꯛꯁꯦ꯫ 72 ꯍꯥꯏꯁꯦ 8 ꯑꯃꯁꯨꯡ 9ꯅ ꯍꯦꯟ ꯌꯥꯕ ꯅꯝꯕꯔ ꯊꯤꯔꯅꯤ꯫ ꯁꯤ ꯑꯦꯛꯖꯥꯝꯗ ꯍꯪꯒꯅꯤ, ꯃꯨꯟꯅ ꯄꯥꯔꯣ꯫ ꯁꯤꯒꯤꯅ 8 ꯑꯃꯁꯨꯡ 11ꯅ, 225ꯁꯤꯅ 25 ꯑꯃꯁꯨꯡ 9ꯅ꯫ ꯑꯩꯁꯦ 1 ꯑꯣꯏꯕ ꯖꯨꯔꯥ ꯅꯠꯇ꯭ꯔꯗꯤ ꯌꯥꯗꯦꯀꯣ꯫ ꯍꯩꯔꯅꯤ ꯃꯌꯥꯝꯁꯦ꯫ ꯁꯨꯃꯥꯏꯅ ꯇꯧꯗꯅ ꯑꯩ ꯀꯩꯅꯣꯒꯤ ꯂꯣꯏꯔꯦ꯫ ꯗꯤꯚꯤꯖꯤꯕꯤꯂꯤꯇꯤꯁꯤꯃ ꯑꯅꯧꯕ ꯁꯥꯇ꯭ꯔ ꯌꯥꯎꯔꯛꯑꯁꯨ ꯁꯨꯡꯇꯥꯛ ꯇꯥꯛꯑꯔꯣꯏ ꯀꯣ꯫ ꯃꯔꯛ ꯃꯔꯛꯇ ꯀꯔꯤꯒꯨꯝꯕ ꯀꯣꯏꯁꯟꯁꯦ, ꯑꯦꯄ꯭ꯂꯥꯏ ꯀꯣꯏꯁꯟ ꯑꯦꯇꯦꯝ ꯇꯧꯔꯀꯥꯟꯗ ꯗꯤꯚꯤꯖꯤꯕꯤꯂꯤꯇꯤ ꯆꯪꯉꯀꯥꯟꯗ ꯄꯜꯂꯛꯄꯅ ꯄꯜꯂꯛꯄꯅꯤ꯫ ꯑꯅꯧꯕ ꯂꯥꯛꯄ ꯁꯥꯇ꯭ꯔꯁꯤꯡꯗꯨꯒꯤꯗꯤ ꯁꯤ ꯚꯤꯗꯤꯑꯣꯁꯦ ꯑꯗꯨꯝ ꯃꯣꯏꯗ ꯑꯗꯨꯝ ꯌꯦꯡꯉꯣꯅ ꯄꯤꯔꯗꯧꯅꯦꯕ꯫ ꯒ꯭ꯌꯥꯟ ꯇꯥꯕ꯭ꯔꯥ ꯍꯥꯏꯁꯦ? ꯑꯣꯀꯦ꯫ ꯁꯤ ꯚꯤꯗꯤꯑꯣꯁꯦ ꯍꯣꯔꯦꯟ ꯊꯥꯒꯠꯂꯣꯏꯗ꯭ꯔꯣ ꯂꯣꯏꯔꯒ? ꯊꯥꯒꯠꯇꯣꯏꯅꯦ꯫ ꯑꯗꯣ ꯀꯩꯅꯣ ꯇꯧꯔꯣꯀꯣ, ꯐ꯭ꯔꯦꯟ ꯁꯔꯀꯜꯗ ꯚꯤꯗꯤꯑꯣ ꯅꯨꯡꯗꯣ ꯈꯔ ꯑꯗꯨꯝ ꯅꯣꯏ ꯁꯤꯌꯥꯔ ꯈꯔ ꯇꯧꯁꯤꯀꯣ꯫ ꯀ꯭ꯂꯥꯁꯇꯣ ꯍꯧꯈ꯭ꯔꯦ, ꯑꯣꯟꯂꯥꯏꯟ ꯌꯥꯎꯅꯤꯡꯉꯒꯗꯤ ꯇꯦꯜꯂꯕ ꯃꯇꯝ ꯈꯔꯁꯤꯗ ꯅꯣꯏ ꯑꯩꯅ ꯁꯦꯂꯦꯛꯇꯦꯠ ꯑꯣꯏꯅ ꯇꯧꯔꯒ ꯊꯕꯛ ꯈꯟꯅꯕ ꯆꯥꯡꯗ ꯁꯦꯝꯕꯤꯗꯣꯏꯅꯤꯅ ꯅꯣꯏꯅ ꯐꯣꯟꯗꯨ ꯄꯥꯎ ꯐꯥꯎꯅꯔꯣ, ꯅꯃꯥꯟꯅꯕꯁꯤꯡ ꯌꯥꯎꯅꯤꯡꯕꯁꯤꯡ ꯑꯃ ꯑꯃ꯫ ꯑꯣꯐꯂꯥꯏꯟꯗ ꯌꯥꯎꯒꯦ ꯍꯥꯏꯔꯅ ꯑꯣꯐꯂꯥꯏꯟꯗ ꯂꯥꯛꯑꯣ, ꯅꯥꯏꯁꯇ ꯂꯥꯛꯀꯦꯔꯥ, ꯂꯣꯌꯥꯂꯝ ꯂꯥꯛꯀꯦꯔꯥ ꯇꯧꯔꯣ꯫ ꯑꯣꯀꯦ, ꯅꯦꯛꯁ, ꯔꯤꯃꯦꯟꯗꯔꯒꯤ ꯃꯇꯥꯡꯗꯨꯃ꯫ ꯔꯤꯃꯦꯟꯗꯔꯒꯤꯁꯦ ꯅꯪꯗꯦꯅꯦ ꯍꯦꯛꯇ, ꯊꯤꯑꯣꯔꯤꯁꯦ ꯗꯤꯚꯤꯖꯤꯕꯤꯂꯤꯇꯤꯗ ꯑꯩꯅ ꯑꯃꯨꯛ ꯆꯪꯈ꯭ꯔꯦ꯫ ꯃꯇꯝꯁꯤ ꯂꯣꯏꯗꯣꯔꯕꯅꯤꯀꯣ, ꯍꯥꯏꯗꯤ ꯋꯥꯔꯅꯤꯡ ꯇꯧꯔꯦ꯫ ꯍꯧꯖꯤꯛ 8 ꯃꯤꯅꯤꯠꯀꯨꯝꯕ ꯀ꯭ꯂꯥꯁ ꯇꯧꯈꯤꯅꯤꯀꯣ꯫ ꯔꯤꯃꯦꯟꯗꯔꯒꯤ ꯃꯇꯥꯡꯁꯦ ꯂꯣꯏꯍꯧ ꯌꯥꯕ꯭ꯔꯥ ꯌꯦꯡꯁꯤꯀꯣ꯫ ꯔꯤꯃꯦꯟꯗꯔꯁꯦ ꯃꯌꯥꯝ, ꯔꯤꯃꯦꯟꯗꯔ ꯍꯥꯏꯕꯁꯦ ꯑꯔꯦꯝꯕ ꯄꯨꯊꯣꯛꯄꯅꯦꯕꯀꯣ꯫ ꯔꯤꯃꯦꯟꯗꯔꯒꯤꯁꯦ ꯌꯥꯝ ꯊꯤꯑꯣꯔꯤ ꯌꯥꯝ ꯀꯨꯞꯊꯩ꯫ ꯈꯔ ꯅꯪꯅ ꯑꯣꯐꯤꯁꯥꯔ ꯂꯦꯚꯦꯜ ꯇ꯭ꯔꯥꯏ ꯇꯧꯒꯦ ꯈꯜꯂꯕ, ꯊꯤꯑꯣꯔꯤꯁꯦ ꯈꯔ ꯀꯨꯞꯊꯅ ꯂꯩꯅꯦꯕꯀꯣ, ꯍꯦꯟꯅ꯫ ꯑꯗꯨꯕꯨ ꯑꯩꯅ ꯅꯣꯏꯒꯤ SSC GD level, MTS ꯍꯕꯜꯗꯥꯔꯒꯨꯝꯕ, ꯑꯗꯨꯝꯕ ꯂꯦꯚꯦꯜꯗ ꯍꯪꯒꯗꯕ ꯈꯔ ꯂꯥꯏꯇꯛ ꯇꯧꯕ ꯃꯑꯣꯡꯗ ꯑꯣꯏꯅ ꯇꯥꯛꯀꯦꯕꯀꯣ꯫ ꯑꯦꯅꯤ ꯅꯝꯕꯔ ꯁꯨꯃꯥꯏꯅ ꯄꯤꯔꯝꯃꯦꯕ, 478 ꯄ꯭ꯂꯁ 469 ꯍꯥꯏꯕ ꯃꯁꯤꯡ ꯑꯅꯤꯁꯦ 5ꯅ ꯌꯦꯜꯂꯣ, ꯔꯤꯃꯦꯟꯗꯔ ꯀꯌꯥ ꯇꯥꯒꯦ? ꯔꯤꯃꯦꯟꯗꯔ ꯀꯌꯥ ꯇꯥꯒꯦ ꯍꯪꯉꯕꯁꯦꯕ꯫ ꯑꯗꯨ ꯇꯥꯔꯒꯗꯤ ꯅꯪꯅ ꯁꯤꯗ ꯍꯣꯠꯇꯣꯏꯁꯦ, ꯑꯩꯈꯣꯏꯅ ꯑꯁꯦꯡꯕꯒꯤꯗꯤ ꯑꯔꯥꯏꯕ ꯑꯦꯛꯖꯥꯝꯄꯜ ꯑꯃ ꯍꯥꯟꯅ ꯄꯤꯈꯤꯀꯣ꯫ ꯁꯤꯒꯤ ꯀꯣꯏꯁꯟꯁꯤ ꯍꯣꯠꯁꯦꯕ꯫ ꯁꯤ ꯍꯣꯠꯇ꯭ꯔꯤꯉꯩꯗ ꯑꯔꯥꯏꯕ ꯑꯃ ꯍꯥꯏꯔꯝꯒꯦꯕ ꯑꯩ ꯅꯣꯏꯗ꯫ ꯁꯤꯒꯤꯁꯦ ꯍꯣꯠꯇ꯭ꯔꯤꯉꯩꯗ ꯑꯔꯥꯏꯕ ꯑꯃ ꯍꯥꯏꯒꯦꯕ꯫ 8ꯀ 9ꯒ ꯑꯅꯤꯁꯦ, 8ꯀ 9ꯒ ꯑꯅꯤ ꯇꯤꯁꯤꯟꯅꯧ, ꯑꯗꯨꯗ 5ꯅ ꯌꯦꯜꯂꯨ, ꯔꯤꯃꯦꯟꯗꯔ ꯀꯌꯥ ꯇꯥꯏ? 8ꯀ 9ꯒ ꯇꯤꯁꯤꯟꯅꯗꯤ ꯀꯌꯥ ꯇꯥꯒꯦ ꯃꯌꯥꯝ? 17 ꯅꯠꯇ꯭ꯔꯣ? ꯍꯥ? 17 ꯅꯠꯇ꯭ꯔꯣ? 8ꯀ 9ꯗꯤ ꯅꯠꯇꯦ꯫ 8ꯀ 9ꯒꯗꯤ 17꯫ 17ꯗ 5ꯅ ꯍꯦꯜꯂꯗꯤ ꯀꯌꯥ ꯇꯥꯏ? 5 3 15꯫ 5ꯅ ꯍꯦꯜꯂꯗꯤ 5 3 15 ꯅꯠꯇ꯭ꯔꯣ? ꯔꯤꯃꯦꯟꯗꯔ ꯀꯌꯥ ꯇꯥꯏ? ꯔꯤꯃꯦꯟꯗꯔ 2ꯅꯦ꯫ 2ꯅꯦ, ꯔꯤꯃꯦꯟꯗꯔ 2ꯅꯦ꯫ ꯑꯗꯣ 5ꯅ ꯍꯦꯟꯕꯒꯤ ꯑꯔꯦꯝꯕ ꯄꯨꯊꯣꯛꯄꯁꯦ ꯍꯌꯦꯡꯉꯩꯅꯦ ꯌꯥꯝ ꯇꯧꯕꯤꯔꯨꯅꯨ꯫ ꯂꯥꯁꯀꯤ ꯗꯤꯖꯤꯠꯇꯣ ꯇ꯭ꯔꯤꯛꯇ ꯁꯤ ꯑꯣꯏꯅ ꯍꯣꯠꯂꯣꯕ, ꯇ꯭ꯔꯤꯛꯇ꯫ ꯂꯥꯁꯀꯤ ꯗꯤꯖꯤꯠ ꯀꯅꯥꯅꯣ? 7 ꯅꯠꯇ꯭ꯔꯣ? ꯂꯥꯁꯀꯤ ꯗꯤꯖꯤꯠꯇꯨ ꯑꯗꯨ ꯈꯛꯇꯅꯦ꯫ 5 1 ꯖꯥ 5, 2 ꯂꯦꯝꯃꯦ꯫ ꯀꯅꯥꯅꯦꯕ? 3 6 8 9 6꯫ ꯁꯤ ꯅꯝꯕꯔꯁꯤ 5ꯅ ꯍꯦꯜꯂꯗꯤ ꯀꯌꯥ ꯂꯦꯝꯅꯤ? ꯁꯤ ꯅꯝꯕꯔꯁꯤ 5ꯅ ꯍꯦꯟꯕꯗ ꯀꯌꯥ ꯂꯦꯝꯅꯤ ꯍꯥꯏꯔꯗꯤ ꯑꯇꯩꯁꯤ ꯇꯧꯕꯤꯔꯨꯅꯨ꯫ ꯂꯥꯁꯀꯤ ꯅꯝꯕꯔꯗꯨ ꯈꯛ ꯌꯦꯜꯂꯣ, ꯑꯗꯨꯒ ꯂꯦꯝꯃꯛꯄꯗꯣ ꯑꯗꯨꯝ ꯔꯤꯃꯦꯟꯗꯔꯅꯤ꯫ ꯁꯤꯒꯤ ꯂꯧꯁꯤꯡꯁꯤꯃ ꯈꯪꯉꯨꯀꯣ꯫ ꯁꯨꯝꯕ ꯃꯆꯥ ꯃꯆꯥꯁꯦ ꯈꯪꯖꯤꯟꯒꯗꯕ꯫ ꯒ꯭ꯌꯥꯟ ꯇꯥꯏꯀꯣ? ꯁꯤ ꯂꯣꯖꯤꯛꯅꯦꯕ꯫ ꯑꯗꯨ ꯇꯥꯔꯗꯤ ꯔꯤꯃꯦꯟꯗꯔꯁꯨ 2 ꯇꯥꯗ꯭ꯔꯥ? ꯃꯌꯥꯝ ꯌꯥꯅꯤꯡꯉꯤꯀꯣ? ꯔꯤꯃꯦꯟꯗꯔ 2 ꯇꯥꯔꯦ, ꯅꯣꯏ ꯈꯪꯉꯦ꯫ ꯑꯗꯨ ꯇꯥꯔꯒꯗꯤ ꯑꯩꯅ ꯍꯥꯏꯅꯤꯡꯕꯗꯤ ꯀꯩꯅꯣ? 5ꯅ 17 ꯍꯦꯟꯕꯗ ꯔꯤꯃꯦꯟꯗꯔꯁꯦ 2ꯅꯦꯕ꯫ ꯌꯥꯔꯕ? 5ꯅ 17 ꯍꯦꯜꯂꯗꯤ ꯔꯤꯃꯦꯟꯗꯔ 2 ꯇꯥꯔꯦ꯫ ꯁꯤꯗ ꯆꯨꯝꯃꯒ ꯂꯩꯕ ꯄꯣꯠꯅꯦꯕ꯫ ꯑꯗꯣ ꯑꯩꯅ ꯑꯅꯗꯔ ꯋꯦ ꯑꯃꯗ ꯍꯣꯠꯇꯣꯏꯅꯦꯕ ꯍꯧꯖꯤꯛ꯫ ꯁꯣꯂꯨꯁꯟꯗꯣ ꯑꯇꯣꯞꯄ ꯃꯦꯊꯠ ꯑꯃꯗ ꯑꯣꯔ ꯍꯥꯏꯔꯒ ꯑꯃꯨꯛ ꯍꯣꯠꯀꯦꯕ ꯁꯣꯂꯨꯁꯟꯗꯣ꯫ ꯁꯤꯅ ꯁꯣꯔꯠꯀꯠ ꯇꯥꯛꯑꯝꯗꯥꯏꯒꯤ ꯃꯦꯊꯠꯅꯤꯀꯣ꯫ ꯑꯩꯒ 8ꯀ 9ꯒ ꯑꯅꯤ ꯇꯤꯁꯤꯟꯅꯕꯗ 5ꯅ ꯍꯦꯟꯕꯁꯦ ꯔꯤꯃꯦꯟꯗꯔ ꯀꯩꯗꯧꯅꯤ? 5ꯅ 8ꯇ ꯍꯦꯟꯕꯒꯤ ꯔꯤꯃꯦꯟꯗꯔ ꯀꯌꯥꯅꯣ? 3 ꯂꯦꯝꯗ꯭ꯔꯥ? ꯑꯗꯨ ꯔꯤꯃꯦꯟꯗꯔꯗꯨ ꯑꯣꯏꯅ ꯊꯝꯃꯣꯕ꯫ 5ꯅ 9ꯗ ꯑꯃꯨꯛ ꯍꯦꯟꯕꯒꯤ ꯔꯤꯃꯦꯟꯗꯔ ꯀꯅꯥꯅꯣ? 4꯫ ꯃꯌꯥꯏꯗ ꯄ꯭ꯂꯁ ꯂꯩꯕꯅꯤ, ꯄ꯭ꯂꯁ ꯊꯝꯃꯣ꯫ ꯔꯤꯃꯦꯟꯗꯔ ꯁꯤꯒꯤ 3ꯁꯤꯒ ꯔꯤꯃꯦꯟꯗꯔ ꯑꯣꯏꯅ ꯑꯣꯟꯊꯣꯛꯄ꯫ ꯔꯤꯃꯦꯟꯗꯔ ꯑꯅꯤꯗꯨ ꯑꯣꯏꯅ ꯏꯔꯣ꯫ ꯑꯗꯨ 3ꯒ 4 ꯊꯤꯁꯤꯅꯗꯤ ꯀꯌꯥ ꯇꯥꯔꯦ? 7꯫ 7ꯗ 5ꯅ ꯍꯦꯜꯂꯗꯤ ꯀꯌꯥ ꯇꯥꯔꯦ? 7ꯗ 5 ꯍꯦꯜꯂꯗꯤ ꯔꯤꯃꯦꯟꯗꯔ 2꯫ ꯁꯦꯝ ꯑꯟꯁꯔ ꯇꯥꯕ꯭ꯔꯥ? ꯁꯦꯝ ꯑꯟꯁꯔ ꯇꯥꯗ꯭ꯔꯥ? ꯑꯀꯣꯟꯕꯒꯤ ꯈꯨꯍꯣꯠꯁꯤꯗꯤ ꯈꯪꯍꯧꯔꯣꯕ꯫ ꯃꯕꯥꯅꯤꯁꯤ 5ꯅ 8ꯇ ꯍꯦꯟꯕꯒꯤ ꯔꯤꯃꯦꯟꯗꯔ 3, 9ꯗ ꯍꯦꯟꯕꯒꯤ ꯔꯤꯃꯦꯟꯗꯔ 4, ꯑꯅꯤꯗꯨ ꯑꯣꯏꯅ ꯊꯤꯖꯤꯟꯅꯔꯒ ꯑꯪꯀ ꯍꯣꯠꯂꯣ ꯍꯥꯏꯕꯅꯤ꯫ ꯑꯗꯨ ꯇꯥꯔꯒꯗꯤ ꯁꯤꯗ ꯑꯩꯈꯣꯏꯅ ꯍꯣꯠꯇꯣꯏ ꯑꯪꯀꯁꯤ ꯃꯦꯊꯠꯇꯨ ꯏꯔꯥꯏ ꯂꯥꯏꯕ ꯑꯀꯣꯟꯕꯒꯤ ꯃꯦꯊꯠꯁꯦ ꯑꯗꯨꯝ ꯄꯥꯜꯂ ꯍꯣꯠꯁꯦꯕ꯫ 5ꯅ ꯁꯤꯗ ꯍꯦꯟꯕꯒꯤ ꯔꯤꯃꯦꯟꯗꯔ ꯀꯌꯥꯅꯣ? ꯑꯣꯡꯂꯤ 8ꯇ ꯍꯦꯜꯂꯒ ꯇꯥꯔꯛꯄ ꯔꯤꯃꯦꯟꯗꯔ 3ꯗꯨ ꯅꯠꯇ꯭ꯔꯥ? ꯉꯁꯥꯏ ꯂꯥꯁ ꯗꯤꯖꯤꯠꯇ ꯑꯣꯏꯅ ꯌꯦꯜꯂꯣ ꯍꯥꯏꯈꯤꯕꯗꯣ꯫ 5ꯅ ꯁꯤꯗ ꯍꯦꯜꯂꯗꯤ ꯔꯤꯃꯦꯟꯗꯔ ꯀꯌꯥꯅꯣ? 4꯫ ꯑꯗꯨ ꯇꯥꯔꯗꯤ ꯑꯟꯁꯔꯁꯤ ꯃꯊꯛꯇ ꯔꯤꯃꯦꯟꯗꯔ ꯑꯅꯤꯗꯨ ꯇꯤꯁꯤꯟꯅꯔꯣ, ꯑꯗꯨꯒ 5ꯅ ꯍꯦꯜꯂꯣ꯫ ꯑꯗꯨ 7ꯗ 5ꯅ ꯍꯦꯜꯂꯗꯤ ꯔꯤꯃꯦꯟꯗꯔꯁꯤ 2꯫ ꯁꯤꯅ ꯑꯀꯣꯟꯕꯒꯤ ꯃꯦꯊꯠꯁꯤꯅ ꯂꯥꯏꯔꯛꯇ꯭ꯔꯣ? ꯂꯥꯛꯆꯔꯛꯇ꯭ꯔꯣ? ꯀꯣꯟꯅ ꯀꯣꯟꯅ ꯂꯥꯛꯆꯔꯛꯇ꯭ꯔꯥ? ꯂꯥꯛꯆꯔꯛꯏꯀꯣ? ꯒ꯭ꯌꯥꯟ ꯇꯥꯍꯧꯕ꯭ꯔꯣ? ꯌꯦꯁ꯫ ꯇꯤꯁꯤꯟꯅꯕꯒꯤ ꯁꯥꯏꯟꯗꯣ ꯃꯌꯥꯏ ꯊꯝꯕꯤꯔꯅꯤ꯫ ꯑꯣꯡꯂꯤ ꯔꯤꯃꯦꯟꯗꯔꯗꯨ ꯑꯣꯏꯅ ꯃꯍꯨꯠ ꯁꯤꯜꯂꯒ ꯑꯪꯀ ꯍꯣꯠꯈꯤꯕꯗ ꯑꯗꯨꯝ ꯐꯣꯟ ꯆꯨꯝꯕ ꯂꯩꯅꯤ ꯍꯥꯏꯕ꯫ ꯒ꯭ꯌꯥꯟ ꯇꯥꯏꯀꯣ ꯁꯦ? ꯄꯨꯔꯤꯕꯒꯤ ꯑꯣꯏꯔꯁꯨ ꯆꯞ ꯃꯥꯟꯅꯩ ꯍꯧꯖꯤꯛꯀꯤ ꯃꯦꯊꯠꯇꯣ꯫ ꯁꯨꯃꯥꯏꯅ ꯂꯩꯔꯝꯃꯦ ꯈꯜꯂꯁꯦ, 4, 7, 8 ꯑꯃꯁꯨꯡ 4, 6, 9 ꯑꯅꯤꯁꯤ ꯄꯨꯔꯤꯅꯔꯣ, ꯑꯗꯨꯒ ꯇꯥꯔꯛꯐꯣꯜꯗꯨ 5 ꯑꯦꯜꯂꯨꯏ꯫ ꯑꯗꯨ ꯇꯥꯔꯗꯤ ꯁꯤ ꯑꯅꯤ ꯄꯨꯔꯤꯅꯕꯗꯨ ꯅꯣꯏ ꯅꯥꯊꯤ ꯆꯤꯛꯀꯅꯤ ꯉꯁꯤ꯫ ꯃꯇꯝ ꯃꯥꯡꯉꯣꯏꯗ꯭ꯔꯣ? ꯍꯥꯏꯕꯗꯤ ꯑꯩꯅ ꯍꯥꯏꯗꯤ ꯃꯇꯝ ꯌꯥꯝ ꯃꯥꯡꯒꯅꯤ ꯍꯥꯏꯕꯅꯤꯗ꯫ ꯑꯗꯨꯒꯤ ꯃꯇꯝꯗꯣ ꯑꯦꯛꯖꯥꯝꯄꯜ ꯑꯔꯥꯏꯕ ꯑꯃ ꯍꯥꯟꯅ ꯄꯤꯔꯝꯒꯦ꯫ 8ꯀ 9ꯒ ꯄꯨꯔꯤꯅꯧ, ꯑꯗꯨꯒ ꯇꯥꯔꯛꯐꯣꯜꯗꯨ 5ꯅ ꯍꯦꯜꯂꯨ, ꯔꯤꯃꯦꯟꯗꯔ ꯀꯌꯥ ꯇꯥꯅꯤ? 8 9ꯁꯦ ꯀꯌꯥꯅꯣ? 72꯫ 72ꯗ 5ꯅ ꯍꯦꯜꯂꯗꯤ ꯔꯤꯃꯦꯟꯗꯔ ꯀꯌꯥ ꯇꯥꯏ? ꯔꯤꯃꯦꯟꯗꯔ 2 ꯇꯥꯗ꯭ꯔꯣ? 2꯫ ꯁꯨꯃꯥꯏꯅ ꯗꯥꯏꯔꯦꯛ ꯄꯨꯔꯤꯅꯔꯒ ꯍꯣꯠꯄꯗ ꯔꯤꯃꯦꯟꯗꯔ 2 ꯇꯥꯏ꯫ ꯑꯗꯣ ꯑꯩꯅ ꯃꯦꯊꯠ ꯑꯃꯃꯨꯛ ꯍꯥꯏꯒꯦꯕ꯫ ꯁꯤ ꯅꯠꯇꯕꯤꯗ ꯉꯁꯥꯏ ꯑꯗꯨꯃꯥꯏꯅ ꯔꯤꯃꯦꯟꯗꯔꯅ ꯍꯣꯠꯄꯤꯗꯣ, 5ꯅ 8ꯇ ꯍꯦꯟꯕꯒꯤ ꯔꯤꯃꯦꯟꯗꯔ 3, 5ꯅ 9ꯗ ꯍꯦꯜꯂꯗꯤ ꯔꯤꯃꯦꯟꯗꯔ 4, ꯑꯅꯤꯗꯨꯅ ꯃꯍꯨꯠ ꯁꯤꯟ ꯇꯥꯔꯦ꯫ 3 ꯃꯌꯥꯏꯗ ꯏꯟꯇꯨ ꯂꯩꯕꯅꯤꯅ ꯏꯟꯇꯨ ꯊꯝꯃꯣ, 4꯫ ꯅꯤꯌꯣꯝꯅꯤꯀꯣ, ꯄ꯭ꯂꯁ ꯂꯩꯔꯤ ꯄ꯭ꯂꯁ ꯊꯝꯃꯣ, ꯏꯟꯇꯨ ꯂꯩꯕꯅꯤꯀꯣ꯫ ꯑꯗꯣ 3 4ꯖ 12 ꯇꯥꯔꯦ, 12ꯇ 5ꯅ ꯍꯦꯜꯂꯗꯤ ꯔꯤꯃꯦꯟꯗꯔꯗꯣ 5 2 10, 2 ꯂꯦꯝꯃꯦ꯫ ꯁꯨꯃꯥꯏꯅ ꯍꯩꯅꯤꯀꯣ ꯃꯌꯥꯝꯁꯦ꯫ ꯑꯗꯨ ꯑꯀꯣꯟꯕꯒꯤ ꯃꯦꯊꯠꯁꯤꯅ ꯂꯥꯛꯆꯔꯛꯀꯅꯦꯕ꯫ ꯍꯧꯖꯤꯛ ꯑꯩꯈꯣꯏ ꯁꯤ ꯍꯣꯠꯂꯁꯦꯕꯀꯣ꯫ ꯀꯣꯏꯁꯟꯁꯦ ꯁꯥꯔ, ꯃꯥꯏꯅꯁꯇꯗꯤ ꯁꯦꯠ ꯇꯧꯒꯟꯗꯕ꯭ꯔꯣ ꯁꯥꯔ? ꯃꯥꯏꯅꯁꯀ ꯌꯦꯟꯅꯕꯒ ꯍꯪꯉꯣꯏ, ꯁꯨꯛꯍꯪ ꯍꯪꯉꯣꯏ꯫ ꯀꯟꯇ꯭ꯔꯣꯚꯔꯁꯤꯌꯦꯜ ꯂꯩꯌꯦꯕ, ꯑꯔꯥꯟꯕ ꯌꯥꯎꯔꯛꯑꯦꯕ꯫ ꯑꯗꯨꯗꯤ ꯌꯦꯡꯉꯨꯀꯣ, 4 7 8 ꯏꯟꯇꯨ 4 6 9 ꯁꯤ ꯇꯧꯔ, ꯁꯤ ꯃꯌꯥꯝ ꯑꯅꯤꯁꯤ ꯄꯨꯔꯤꯅꯗꯣꯏ ꯁꯔꯨꯛꯇꯤ 5ꯅ ꯁꯤꯗ ꯍꯦꯜꯂꯗꯤ ꯔꯤꯃꯦꯟꯗꯔ 3, 5ꯅ ꯁꯤꯗ ꯍꯦꯜꯂꯗꯤ ꯔꯤꯃꯦꯟꯗꯔ 4, ꯑꯅꯤ ꯄꯨꯔꯤꯅꯗꯤ 3 4ꯖ 12 ꯅꯠꯇ꯭ꯔꯥ? 12ꯇ 5ꯅ ꯍꯦꯜꯂꯗꯤ ꯀꯩꯗꯧꯔꯦ? 2꯫ ꯔꯤꯃꯦꯟꯗꯔ 2ꯅꯤ꯫ ꯍꯩꯅꯤꯀꯣ? ꯃꯌꯥꯝ, ꯃꯇꯝꯁꯤ ꯂꯣꯏꯁꯤꯜꯂꯛꯑꯦ꯫ ꯂꯣꯏꯁꯤꯜꯂꯛꯄꯁꯤꯗ 40 ꯃꯤꯅꯠꯁ, 40 ꯃꯤꯅꯠꯁꯅ ꯁꯥꯕꯅꯦ ꯖꯨꯝꯁꯤꯀꯣ꯫ ꯑꯩ ꯃꯦꯠꯁꯀꯤ ꯀ꯭ꯂꯥꯁ ꯇꯧꯈꯤꯅꯤꯀꯣ꯫ ꯑꯗꯨ ꯊꯤꯑꯣꯔꯤꯗꯤ ꯁꯤꯗꯤ ꯃꯊꯪ ꯂꯣꯏꯔꯅꯤ, ꯀꯣꯏꯁꯟ ꯅꯩꯅꯗꯣꯏꯅꯦ ꯍꯟꯗꯛꯇꯤ꯫ ꯑꯗꯣ ꯑꯩ ꯁꯨꯃꯥꯏꯅ ꯇꯧꯔꯦ, ꯂꯣꯏꯁꯤꯜꯂꯦ ꯑꯩ ꯀꯣ꯫ ꯔꯤꯃꯦꯟꯗꯔꯁꯤ ꯃꯄꯨꯡ ꯐꯥꯈꯤꯗ꯭ꯔꯦꯀꯣ, ꯍꯥꯏꯗꯤ ꯂꯣꯏꯗ꯭ꯔꯤꯕ, ꯃꯇꯝ ꯂꯣꯏꯗꯣꯔꯦ ꯍꯥꯏꯕ ꯂꯦꯞꯄꯤꯅꯦꯕꯀꯣ꯫ ꯂꯣꯏꯔꯝꯗꯥꯏꯁꯤꯗ ꯋꯥꯍꯩ ꯑꯃꯅꯤ ꯍꯥꯏꯔꯝꯒꯦ꯫ ꯀ꯭ꯂꯥꯁꯔꯨꯝ ꯂꯤꯡ ꯑꯃꯨꯛ ꯊꯥꯔꯛꯇꯣꯏꯅꯤꯀꯣ꯫ ꯁꯤ ꯍꯦꯛ ꯂꯣꯏꯕ ꯀꯛꯈꯤꯕꯗ ꯂꯤꯡꯛ ꯊꯥꯔꯛꯇꯣꯏꯅꯦꯕ꯫ ꯌꯦꯡꯉꯣ, ꯑꯩ ꯅꯣꯏꯗ ꯍꯥꯏꯒꯗꯕ ꯑꯃ, ꯑꯩ ꯍꯧꯖꯤꯛꯁꯤ ꯅꯣꯡꯃꯒꯤ ꯉꯁꯤ ꯇꯥꯡ ꯁꯨꯃꯥꯏꯅ ꯇꯧꯋꯦꯕ ꯑꯩꯅ ꯊꯥꯔꯤꯁꯦ꯫ ꯉꯁꯤ ꯅꯣꯡꯃꯁꯤ ꯊꯥꯔꯅꯤ, ꯑꯗꯨꯒ ꯉꯁꯤꯒꯤ ꯀ꯭ꯂꯥꯁ ꯄ꯭ꯂꯥꯅꯤꯡ ꯍꯥꯏꯔꯒ ꯑꯩ ꯅꯣꯠꯕꯨꯛ ꯑꯃ ꯑꯩ ꯊꯝꯃꯦꯕ ꯏꯁꯥꯅ꯫ ꯍꯟꯗꯛꯇꯤ ꯈꯨꯇꯧ ꯑꯃꯅꯦꯕ ꯇꯧꯔꯤꯁꯦ꯫ ꯀ꯭ꯂꯥꯁ ꯄ꯭ꯂꯥꯅꯤꯡ ꯍꯥꯏꯔꯒ ꯉꯁꯤ ꯑꯩ ꯃꯦꯠꯁꯀꯤ ꯁꯤ ꯇꯥꯛꯀꯅꯤ, ꯁꯤ ꯇꯥꯛꯀꯅꯤ꯫ ꯀ꯭ꯂꯥꯁ ꯄ꯭ꯂꯥꯅꯤꯡ ꯇꯧꯔ ꯂꯥꯏꯔꯤꯛ ꯇꯥꯛꯏꯅꯦꯕ ꯑꯩꯁꯨ꯫ ꯅꯣꯡꯃꯗ ꯁꯤ ꯂꯣꯏꯁꯤꯟꯕ, ꯁꯤ ꯂꯣꯏꯁꯤꯟꯕ꯫ ꯑꯗꯨ ꯉꯁꯤ ꯑꯩꯅ ꯃꯦꯠꯁꯇ ꯇꯥꯔꯒꯦꯠ ꯇꯧꯔꯤꯕ ꯊꯤꯑꯣꯔꯤꯗꯨ ꯗꯤꯚꯤꯖꯤꯕꯤꯂꯤꯇꯤ ꯂꯩꯔꯦ, ꯔꯤꯃꯦꯟꯗꯔ ꯂꯩꯔꯦ, ꯑꯗꯒꯤ ꯌꯨꯅꯤꯠ ꯗꯤꯖꯤꯠ ꯂꯩꯔꯦ꯫ ꯑꯗꯨꯕꯨ ꯂꯥꯏꯔꯤꯛ ꯇꯥꯛꯄꯗ ꯑꯩꯅ ꯇꯧꯔꯤꯕ ꯇꯥꯔꯒꯦꯠꯇꯨ ꯅꯪꯗ ꯌꯥꯗꯦꯅ ꯈꯞꯆꯤꯜꯂ ꯇꯥꯛꯑꯗꯤ ꯁꯥꯇ꯭ꯔ ꯑꯁꯣꯟꯕ ꯀꯥꯡꯕꯨꯗꯤ ꯍꯩꯔꯣꯏ ꯍꯥꯏꯕꯒꯤꯅꯤ ꯑꯩꯅ ꯈꯤꯇꯪ ꯇꯞꯊꯕꯒꯤꯅꯦꯕ ꯑꯩꯅ ꯇꯥꯔꯒꯦꯠ ꯇꯧꯕ ꯌꯧꯗ꯭ꯔꯤꯗꯣ꯫ ꯌꯧꯗꯁꯅꯣꯕ꯫ ꯉꯁꯤ ꯑꯩꯅ ꯇꯧꯔꯤ ꯇꯥꯔꯒꯦꯠ ꯌꯧꯍꯧꯗ꯭ꯔꯦ, ꯗꯤꯚꯤꯖꯤꯕꯤꯂꯤꯇꯤ ꯃꯄꯨꯡ ꯐꯥꯈ꯭ꯔꯦ꯫ ꯔꯤꯃꯦꯟꯗꯔꯗ ꯃꯆꯦꯠ ꯑꯃ ꯇꯧꯔꯝꯃꯦ꯫ ꯑꯗꯨꯒ ꯔꯤꯃꯦꯟꯗꯔꯒꯤ ꯍꯌꯦꯡ ꯇꯧꯗꯣꯏꯁꯤꯅ ꯊꯤꯑꯣꯔꯤꯗ ꯔꯤꯃꯦꯟꯗꯔꯒꯤ ꯑꯋꯥꯠꯄ ꯃꯆꯦꯠ ꯈꯔꯗꯨꯒ ꯌꯨꯅꯤꯠ ꯗꯤꯖꯤꯠ ꯂꯣꯏꯁꯤꯟꯅꯦꯕ꯫ ꯒ꯭ꯌꯥꯟ ꯇꯥꯕ꯭ꯔꯥ ꯍꯥꯏꯁꯦ? ꯇꯥꯔꯒꯦꯠꯄꯨꯗꯤ ꯊꯝꯖꯕꯩ ꯋꯥꯅꯦꯕ, ꯌꯧꯍꯧꯗ꯭ꯔꯒꯁꯨ ꯑꯗꯨꯗꯒꯤ ꯔꯤꯃꯦꯟꯗꯔꯒꯤ ꯋꯥꯠꯍꯧꯔꯤꯕ ꯔꯤꯃꯦꯟꯅꯤꯡ ꯁꯔꯨꯛꯇꯨꯒ ꯌꯨꯅꯤꯠ ꯗꯤꯖꯤꯠꯀ ꯇꯧꯅꯦꯕ ꯍꯌꯦꯡ꯫ ꯀꯣ, ꯍꯧꯖꯤꯛꯇꯤ ꯀꯩꯗꯧꯔꯦ? ꯃꯊꯪꯒꯤ ꯂꯤꯡꯛꯇ ꯇꯧꯗꯣꯏꯁꯤꯅ ꯑꯩꯅ ꯃꯦꯠꯁꯀꯤ ꯁꯦꯂꯦꯛꯇꯦꯠ ꯀꯣꯏꯁꯟ ꯈꯔ ꯑꯃꯨꯛ ꯅꯩꯅꯒꯅꯦꯕꯀꯣ꯫ ꯑꯗꯨꯗꯤ ꯍꯧꯖꯤꯛ ꯑꯩ ꯂꯤꯡꯛ ꯑꯃꯨꯛ ꯃꯇꯝ ꯂꯣꯏꯗꯣꯔꯦ, ꯁꯥꯔ꯫ ꯃꯇꯝ ꯂꯣꯏꯗꯣꯔꯦ꯫ ꯑꯩ ꯚꯤꯗꯤꯑꯣ ꯁꯦꯚ ꯇꯧꯁꯤꯜꯂꯒꯦ, ꯂꯤꯡꯛ ꯑꯃꯨꯛ